ꯑꯍꯥꯟꯕꯗ ꯃꯌꯥꯝꯕꯨ ꯆꯦꯁꯝ ꯅꯋꯥꯖꯅ ꯇꯔꯥꯝꯅ ꯑꯣꯛꯆꯔꯤ ꯑꯃꯗꯤ ꯏꯀꯥꯏ ꯈꯨꯝꯅꯕ ꯎꯠꯆꯔꯤ꯫ ꯃꯌꯥꯝꯒꯤꯗꯃꯛꯇ ꯋꯥꯔꯤ ꯑꯃꯈꯛ ꯄꯨꯗꯨꯅ ꯂꯥꯛꯆꯔꯤ꯫ ꯉꯁꯤꯒꯤ ꯋꯥꯔꯤꯁꯤꯗ ꯍꯧꯖꯤꯛꯀꯤ ꯖꯦꯅꯦꯔꯦꯁꯟꯒꯤ ꯆꯍꯤ 14ꯈꯛ ꯁꯨꯔꯤꯕ ꯅꯨꯄꯥ ꯃꯆꯥ ꯑꯃꯅ ꯃꯍꯥꯛꯅ ꯀꯔꯤ ꯈꯜꯂꯤ ꯑꯃꯗꯤ ꯀꯔꯝꯕ ꯊꯧꯗꯣꯛ ꯊꯣꯛꯍꯟꯈꯤ ꯍꯥꯏꯕꯗꯨ ꯈꯪꯕ ꯉꯝꯒꯅꯤ꯫ ꯉꯁꯤꯒꯤ ꯋꯥꯔꯤꯁꯤꯒꯤ ꯂꯣꯏꯁꯤꯜꯂꯛꯄꯒꯤ ꯃꯇꯥꯡꯁꯤ ꯈꯔ ꯀꯝꯄ꯭ꯂꯦꯛꯁ ꯑꯣꯏꯒꯅꯤ꯫ ꯊꯧꯗꯣꯛꯁꯤ ꯃꯂꯦꯁꯤꯌꯥꯗ ꯊꯣꯛꯈꯤꯕꯅꯤ꯫ ꯍꯧꯖꯤꯛꯇꯤ ꯋꯥꯔꯤꯁꯤ ꯑꯃꯨꯛ ꯇꯥꯃꯤꯟꯅꯔꯁꯤ꯫ ꯃꯌꯥꯝꯒꯤ ꯋꯥꯈꯜꯗ ꯍꯧꯒꯠꯂꯛꯂꯤꯕ ꯏꯆꯥ ꯏꯁꯨ ꯃꯌꯥꯝꯁꯤꯒꯤ ꯈ꯭ꯋꯥꯏꯗꯒꯤ ꯍꯦꯟꯅ ꯁꯦꯐ ꯑꯣꯏꯒꯗꯕ ꯃꯐꯝ ꯑꯃ ꯑꯣꯏꯔꯤꯕ ꯃꯍꯩ ꯇꯝꯐꯝꯁꯪꯁꯤꯗ ꯇꯥꯕꯗ ꯌꯥꯝꯅ ꯇꯨ ꯆꯨꯡꯒꯗꯕ ꯊꯧꯗꯣꯛ ꯑꯃ ꯊꯣꯛꯂꯒꯗꯤ ꯀꯔꯤ ꯐꯥꯎꯕꯤꯒꯅꯤ? ꯃꯐꯝ ꯑꯁꯤꯗ ꯑꯩꯈꯣꯏꯒꯤ ꯅꯨꯡꯁꯤꯔꯕ ꯏꯆꯥꯁꯤꯡ ꯃꯈꯣꯏꯒꯤ ꯇꯨꯡꯒꯤ ꯄꯨꯟꯁꯤ ꯑꯃ ꯁꯦꯝꯅꯕ, ꯃꯇꯤꯡ ꯂꯩꯕ ꯅꯥꯒꯔꯤꯛ ꯑꯃ ꯑꯣꯏꯅꯕ ꯊꯥꯔꯤꯕꯅꯤ꯫ ꯑꯗꯨꯕꯨ ꯏꯆꯥ ꯏꯁꯨ ꯃꯌꯥꯝꯁꯤꯕꯨ ꯅꯨꯡꯁꯤꯅ ꯉꯥꯛꯄꯤ ꯁꯦꯟꯕꯤꯗꯨꯅ ꯂꯩꯒꯗꯕ ꯃꯐꯝꯁꯤꯗ ꯇꯝꯊꯤꯕ ꯊꯧꯗꯣꯛ ꯑꯃꯈꯛꯅ ꯃꯈꯣꯏꯒꯤ ꯊꯋꯥꯏ ꯃꯥꯡꯕ ꯇꯥꯔꯒꯗꯤ ꯑꯩꯈꯣꯏꯅ ꯃꯐꯝꯁꯤ ꯀꯃꯥꯏꯅ ꯂꯧꯒꯅꯤ? ꯊꯧꯗꯣꯛ ꯑꯁꯤꯅ ꯃꯄꯥ ꯃꯃꯥ ꯑꯣꯏꯕ ꯈꯨꯗꯤꯡꯃꯛꯄꯨ ꯌꯥꯝꯅ ꯊꯃꯣꯏ ꯁꯣꯛꯍꯜꯂꯝꯃꯤ ꯑꯃꯗꯤ ꯑꯀꯤꯕ ꯑꯃꯁꯨ ꯐꯥꯎꯍꯜꯂꯝꯃꯤ꯫ ꯁꯣꯛ 2025ꯒꯤ ꯑꯣꯛꯇꯣꯕꯔꯒꯤ ꯇꯥꯡ 14ꯗ ꯃꯃꯥ ꯑꯣꯏꯕꯤ ꯑꯃꯅ ꯃꯆꯥꯅꯨꯄꯤꯕꯨ ꯁ꯭ꯀꯨꯜ ꯆꯠꯍꯟꯈꯤ꯫ ꯅꯨꯃꯤꯠꯁꯤ ꯑꯉꯥꯡꯁꯤꯒꯤ ꯑꯦꯛꯖꯥꯝꯁꯨ ꯂꯩ꯫ ꯅꯣꯔꯃꯦꯜ ꯑꯣꯏꯕ ꯑꯌꯨꯛ ꯑꯃꯈꯛꯅꯤ꯫ ꯑꯗꯨꯕꯨ ꯄꯨꯡ ꯈꯔꯒꯤ ꯇꯨꯡꯗ ꯄꯦꯔꯦꯟꯠꯁ ꯑꯣꯏꯕ ꯈꯨꯗꯤꯡꯃꯛꯅ ꯁꯨꯛꯄꯥꯝ ꯄꯥꯝꯂꯣꯏꯗꯕ ꯀꯣꯜ ꯑꯃꯈꯛ ꯂꯥꯛꯂꯝꯃꯤ꯫ ꯃꯍꯥꯛꯀꯤ ꯆꯍꯤ 16ꯈꯛ ꯁꯨꯔꯤꯕꯤ ꯃꯆꯥꯅꯨꯄꯤ ꯌꯥꯞꯁꯤꯡꯖꯣꯏꯟ ꯃꯍꯥꯛꯀꯤ ꯁ꯭ꯀꯨꯜꯒꯤ ꯇꯣꯏꯂꯦꯠ ꯃꯃꯥꯡꯗ 200ꯔꯛ ꯍꯦꯟꯅ ꯊꯥꯡꯅ ꯊꯤꯟꯗꯨꯅ ꯍꯥꯠꯂꯦ ꯍꯥꯏꯅ ꯄꯥꯎ ꯂꯥꯛꯂꯝꯃꯤ꯫ ꯑꯍꯥꯟꯕꯗꯗꯤ ꯃꯃꯥꯅ ꯄꯥꯎ ꯑꯁꯤ ꯊꯥꯖꯕ ꯉꯝꯂꯝꯗꯦ꯫ ꯇꯥꯕꯗ ꯌꯥꯝꯅ ꯅꯨꯡꯉꯥꯏꯇꯕ ꯐꯥꯒꯤꯒꯨꯝꯕ ꯑꯣꯏꯅꯤ ꯍꯥꯏꯅ ꯈꯜꯂꯝꯃꯤ, ꯑꯗꯨꯕꯨ ꯄꯥꯎ ꯑꯁꯤ ꯐꯥꯒꯤꯗꯤ ꯅꯠꯇꯦ꯫ ꯍꯧꯈꯤꯕ ꯆꯍꯤ ꯀꯌꯥꯁꯤꯗ ꯃꯂꯦꯁꯤꯌꯥꯗ ꯁ꯭ꯀꯨꯜꯗ ꯍꯤꯡꯁꯥ ꯇꯧꯕꯒꯤ ꯊꯧꯗꯣꯛꯁꯤ ꯀꯥ ꯍꯦꯟꯅ ꯍꯦꯟꯒꯠꯂꯛꯂꯝꯃꯤ, ꯑꯗꯨꯕꯨ ꯃꯍꯥꯛꯀꯤ ꯃꯆꯥꯁꯨ ꯑꯁꯤꯒꯨꯝꯕ ꯊꯧꯗꯣꯛ ꯑꯁꯤꯒꯤ ꯍꯦꯗꯂꯥꯏꯟꯁ ꯑꯣꯏꯔꯛꯀꯅꯤ ꯍꯥꯏꯕꯗꯤ ꯁꯨꯛꯈꯟ ꯈꯜꯂꯨꯗꯦ꯫ ꯁ꯭ꯀꯨꯜꯗ ꯊꯣꯛꯄ ꯍꯤꯡꯁꯥꯁꯤꯡ ꯑꯁꯤꯒꯤ ꯃꯇꯥꯡꯗ ꯑꯣꯟꯂꯥꯏꯟꯗ ꯀꯌꯥ ꯑꯃ ꯊꯦꯡꯅꯈ꯭ꯔꯦ, ꯑꯗꯨꯕꯨ ꯃꯍꯥꯛ ꯃꯁꯥꯃꯛꯇ ꯅꯠꯇ꯭ꯔꯒꯅ ꯃꯍꯥꯛꯅ ꯈꯪꯕ ꯃꯤꯗ ꯍꯛꯊꯦꯡꯅꯅ ꯊꯣꯛꯂꯛꯀꯅꯤ ꯍꯥꯏꯕꯗꯤ ꯈꯜꯂꯨꯗꯦ꯫ ꯏꯅꯧ ꯅꯧꯅ ꯊꯣꯛꯂꯤꯕ ꯁ꯭ꯀꯨꯜꯒꯤ ꯍꯤꯡꯁꯥ ꯑꯁꯤꯅ ꯃꯂꯦꯁꯤꯌꯥꯒꯤ ꯄ꯭ꯔꯖꯥꯕꯨ ꯁꯣꯛ ꯆꯠꯍꯜꯂꯝꯃꯤ ꯑꯃꯁꯨꯡ ꯅꯦꯁꯅꯦꯜ ꯅ꯭ꯌꯨꯁꯇ ꯊꯧꯗꯣꯛ ꯑꯁꯤꯒꯤ ꯃꯇꯥꯡꯗ ꯂꯦꯞꯄ ꯂꯩꯇꯅ ꯃꯤꯌꯥꯝꯗ ꯄꯥꯎ ꯄꯤꯔꯒ ꯂꯩꯔꯝꯃꯤ꯫ ꯊꯧꯗꯣꯛ ꯊꯣꯛꯈ꯭ꯔꯕ ꯃꯇꯨꯡ ꯅꯨꯃꯤꯠ ꯅꯤꯅꯤ ꯂꯩꯔꯒ ꯁꯣꯛ 2025ꯒꯤ ꯑꯣꯛꯇꯣꯕꯔꯒꯤ ꯇꯥꯡ 16ꯇ ꯃꯆꯥꯅꯨꯄꯤꯒꯤ ꯃꯦꯃꯣꯔꯤꯌꯦꯜ ꯁꯔꯚꯤꯁꯇ ꯚꯤꯛꯇꯤꯝ ꯅꯨꯄꯤ ꯃꯆꯥꯁꯤꯒꯤ ꯃꯃꯥ ꯋꯣꯡ ꯂꯤ ꯄꯤꯡꯅ ꯑꯣꯟꯂꯥꯏꯟꯗ ꯁꯟꯗꯣꯛꯂꯤꯕ ꯔ꯭ꯌꯨꯃꯔꯁ ꯃꯌꯥꯝꯒꯤ ꯃꯇꯥꯡꯗ ꯃꯤꯌꯥꯝꯗ ꯁꯦꯡꯗꯣꯛꯂꯝꯃꯤ꯫ ꯁ꯭ꯀꯦꯃꯔꯁ ꯀꯌꯥ ꯑꯃꯅ ꯃꯆꯥꯅꯨꯄꯤꯒꯤ ꯃꯤꯡꯗ ꯗꯣꯅꯦꯁꯟ ꯀꯌꯥ ꯇꯧꯅꯕ ꯍꯣꯠꯅꯔꯤ꯫ ꯍꯧꯖꯤꯛ ꯍꯧꯖꯤꯛ ꯑꯩꯈꯣꯏꯒꯤ ꯏꯃꯨꯡꯁꯤ ꯏꯆꯥꯅꯨꯄꯤ ꯂꯩꯈꯤꯗꯕꯒꯤ ꯑꯋꯥꯕ ꯐꯤꯕꯝ ꯑꯃꯗ ꯂꯩꯔꯤꯕꯅꯤ꯫ ꯃꯔꯝ ꯑꯁꯤꯅ ꯃꯌꯥꯝꯅ ꯑꯁꯤꯒꯨꯝꯕ ꯑꯣꯏꯗꯕ ꯋꯥꯐꯝ ꯀꯌꯥꯗ ꯊꯥꯖꯕꯤꯒꯅꯨ ꯍꯥꯏꯅ ꯋꯥꯔꯅꯤꯡ ꯇꯧꯔꯝꯃꯤ꯫ ꯀꯔꯤꯒꯤꯗꯃꯛ ꯃꯤꯉꯣꯟꯗ ꯀꯥꯏꯖꯗꯕ, ꯀꯅꯥꯒꯁꯨ ꯅꯨꯡꯉꯥꯏꯅꯗꯕ ꯂꯩꯇꯕꯤ ꯏꯆꯥꯅꯨꯄꯤꯕꯨ ꯃꯍꯥꯛꯅꯁꯨ ꯃꯁꯛ ꯈꯪꯗꯕ ꯅꯨꯄꯥ ꯁꯥꯇ꯭ꯔ ꯑꯁꯤꯅ ꯃꯤꯅꯨꯡꯁꯤ ꯂꯩꯇꯅ ꯀꯔꯤꯒꯤ ꯍꯥꯠꯈ꯭ꯔꯤꯕꯅꯣ? ꯊꯧꯗꯣꯛ ꯑꯁꯤꯗ ꯆꯦꯟꯅꯔꯤꯕ ꯅꯨꯄꯥ ꯃꯆꯥꯁꯤ ꯃꯍꯥꯛꯀꯤ ꯆꯍꯤꯅ ꯃꯔꯝ ꯑꯣꯏꯔꯒ ꯃꯁꯛꯁꯤ ꯂꯣꯠꯁꯤꯜꯂꯒ ꯊꯝꯂꯝꯃꯤ꯫ ꯑꯗꯨꯕꯨ ꯍꯥꯏꯔꯤꯕ ꯅꯨꯡꯉꯥꯏꯇꯕ ꯊꯧꯗꯣꯛ ꯑꯁꯤ ꯀꯔꯤꯅ ꯃꯔꯝ ꯑꯣꯏꯔꯒ ꯊꯣꯛꯍꯟꯈꯤ? ꯀꯔꯝꯕ ꯑꯁꯥꯎꯕ ꯅꯠꯇ꯭ꯔꯒꯅ ꯌꯦꯡꯊꯤꯕꯅ ꯅꯍꯥ ꯑꯣꯏꯔꯤꯕꯤ ꯅꯨꯄꯤ ꯃꯆꯥ ꯑꯁꯤꯗ ꯆꯅꯤꯔꯛ ꯍꯦꯟꯅ ꯊꯥꯡꯅ ꯊꯤꯟꯅꯕꯒꯤ ꯏꯊꯤꯜꯁꯤ ꯐꯥꯎꯍꯟꯈꯤꯕꯅꯣ? ꯊꯧꯗꯣꯛ ꯊꯣꯛꯄ ꯅꯨꯃꯤꯠꯁꯤꯗ ꯁ꯭ꯀꯨꯜꯗ ꯂꯩꯕ ꯄꯨꯟꯅ ꯁꯥꯇ꯭ꯔ ꯑꯃꯁꯨꯡ ꯑꯣꯖꯥ 148 ꯍꯦꯟꯅ ꯋꯥꯔꯤ ꯋꯥꯇꯥꯏ ꯇꯧꯔꯕ ꯃꯇꯨꯡꯗ ꯄꯨꯂꯤꯁꯅ ꯆꯨꯝꯅꯒꯤ ꯅꯨꯄꯥ ꯃꯆꯥꯁꯤꯅ ꯅꯨꯄꯤꯁꯤꯗ ꯄ꯭ꯔꯣꯄꯣꯁ ꯇꯧꯔꯛꯄꯗ ꯌꯥꯈꯤꯗꯕꯒꯤ ꯊꯧꯗꯣꯛꯈꯛ ꯅꯠꯇꯦ ꯍꯥꯏꯕꯁꯤ ꯈꯪꯂꯝꯃꯤ꯫ ꯌꯦꯞ ꯁꯤꯡꯖꯨꯡꯗ ꯀꯔꯤ ꯊꯧꯗꯣꯛ ꯊꯣꯛꯈꯤ ꯍꯥꯏꯕꯁꯤ ꯑꯃꯨꯛꯇꯪ ꯃꯌꯥꯝ ꯄꯨꯟꯅ ꯈꯪꯃꯤꯟꯅꯁꯤ꯫ ꯊꯧꯗꯣꯛ ꯑꯁꯤ ꯃꯂꯦꯁꯤꯌꯥꯒꯤ ꯀꯨꯂꯥꯂꯥꯝꯄꯨꯔ ꯃꯦꯟ ꯃꯥꯔꯀꯦꯠꯇꯒꯤ ꯀꯤꯂꯣꯃꯤꯇꯔ 10-12ꯃꯨꯛ ꯆꯠꯂꯒ ꯂꯩꯕ ꯄꯦꯗꯂꯤꯡ ꯖꯌꯥꯒꯤ ꯃꯣꯗꯔꯟ ꯁꯕꯔꯕ ꯑꯣꯏꯔꯤꯕ ꯕꯟꯗꯔ ꯎꯇꯥꯃꯥ ꯍꯥꯏꯔꯤꯕ ꯃꯐꯝꯁꯤꯗ ꯊꯣꯛꯈꯤꯕꯅꯤ꯫ ꯃꯐꯝ ꯑꯁꯤ ꯌꯥꯝꯅ ꯂꯨ ꯅꯥꯜꯂꯤ, ꯆꯥꯎꯈꯠꯄ ꯃꯐꯝ ꯑꯃꯅꯤ꯫ ꯃꯐꯝꯁꯤꯗ ꯃꯂꯦꯁꯤꯌꯥꯒꯤ ꯑꯆꯧꯕ ꯃꯣꯜꯁꯤꯡꯒꯤ ꯃꯅꯨꯡꯗ ꯑꯃ ꯑꯣꯏꯔꯤꯕ ꯋꯥꯟ ꯎꯇꯥꯃꯥꯁꯤꯁꯨ ꯂꯩ꯫ ꯃꯣꯜ ꯑꯁꯤꯗ ꯗꯨꯀꯥꯟ 700 ꯍꯦꯟꯅ ꯂꯩ꯫ ꯃꯅꯨꯡꯁꯤꯗ ꯔꯦꯟ ꯐꯣꯔꯦꯁ ꯂꯩ꯫ ꯃꯃꯤꯡ ꯂꯩꯔ ꯂꯩꯔꯕ ꯕ꯭ꯔꯥꯟꯗꯦꯗꯀꯤ ꯁꯣꯞ ꯀꯌꯥ ꯑꯃꯁꯨ ꯂꯩ꯫ ꯃꯐꯝꯁꯤ ꯌꯥꯝꯅ ꯆꯥꯎꯈꯠꯄ ꯑꯣꯏꯕꯅ ꯄꯦꯔꯦꯟꯁꯅ ꯃꯆꯥꯁꯤꯡꯕꯨ ꯃꯐꯝꯁꯤꯗ ꯐꯥꯎꯔꯒ ꯁ꯭ꯀꯨꯜ ꯈꯣꯡꯅ ꯆꯠꯍꯟꯕꯗ ꯀꯩꯁꯨ ꯊꯣꯏꯗꯣꯛꯄ ꯑꯀꯤꯕ ꯐꯥꯎꯗꯦ, ꯁꯦꯐ ꯑꯣꯏ ꯍꯥꯏꯅ ꯈꯜꯂꯝꯃꯤ꯫ ꯌꯦꯞ ꯁꯤꯡꯖꯨꯌꯦꯡꯅ ꯇꯝꯂꯤꯕ ꯁ꯭ꯀꯨꯜꯁꯤꯒꯤ ꯃꯤꯡ SMK ꯕꯥꯟꯗꯣ ꯎꯇꯥꯃꯥ ꯗꯃꯟꯁꯥꯔꯥ ꯀꯧꯏ꯫ ꯃꯤꯌꯥꯝꯅ BUD 4 ꯍꯥꯏꯔꯒ ꯍꯦꯟꯅ ꯈꯪꯅꯩ꯫ ꯃꯐꯝꯁꯤꯗ ꯂꯩꯕ ꯂꯣꯀꯦꯜ ꯄꯕ꯭ꯂꯤꯛ ꯁ꯭ꯀꯨꯜ ꯑꯃꯅꯤ꯫ ꯃꯍꯥꯛꯁꯤ 2009ꯒꯤ ꯗꯤꯁꯦꯝꯕꯔꯒꯤ ꯇꯥꯡ 22ꯗ ꯄꯣꯛꯈꯤ꯫ ꯃꯆꯤꯟ ꯃꯅꯥꯎ ꯅꯨꯄꯤ ꯑꯅꯤꯒꯤ ꯃꯔꯛꯇ ꯃꯍꯥꯛꯅ ꯑꯇꯣꯝꯕꯤꯅꯤ꯫ ꯃꯍꯥꯛꯁꯤ ꯁ꯭ꯄꯣꯔꯠꯁꯀꯤ ꯂꯝꯗ ꯃꯔꯨꯑꯣꯏꯅ ꯚꯣꯂꯤꯕꯣꯜꯁꯤ ꯌꯥꯝꯅ ꯄꯥꯝꯅ ꯁꯥꯟꯅꯩ ꯑꯃꯁꯨꯡ ꯏꯅꯔꯖꯦꯇꯤꯛ ꯑꯣꯏꯕꯤ ꯑꯃꯗꯤ ꯄꯨꯟꯁꯤꯗ ꯀꯔꯤꯒꯨꯝꯕ ꯑꯐꯕ ꯈꯔꯗꯤ ꯂꯥꯛꯈꯤꯅꯤ ꯍꯥꯏꯅ ꯑꯥꯁꯥ ꯑꯃꯒ ꯍꯤꯡꯂꯤꯕꯤ ꯅꯨꯄꯤ ꯃꯆꯥ ꯑꯃꯅꯤ꯫ ꯌꯞꯀꯤ ꯃꯔꯨꯞ ꯑꯦꯗꯦꯝꯒꯤ ꯃꯇꯨꯡ ꯏꯟꯅ ꯃꯍꯥꯛꯁꯤ ꯌꯥꯝꯅ ꯀꯤꯌꯔꯤꯡ ꯑꯣꯏ, ꯂꯝꯆꯠ ꯁꯥꯖꯠ ꯐꯖꯩ ꯑꯃꯁꯨꯡ ꯃꯤꯒꯤ ꯃꯇꯦꯡꯁꯨ ꯌꯥꯝꯅ ꯄꯥꯡꯉꯤ ꯍꯥꯏꯔꯝꯃꯤ꯫ ꯃꯍꯥꯛꯀꯤ ꯁꯣꯁꯤꯌꯦꯜ ꯃꯦꯗꯤꯌꯥ ꯑꯦꯀꯥꯎꯟꯠꯁꯤ ꯌꯦꯡꯕ ꯃꯇꯝꯗ ꯌꯞꯁꯤ ꯑꯇꯣꯞꯄ ꯇꯤꯅꯦꯖꯔ ꯅꯨꯄꯤ ꯃꯆꯥꯁꯤꯡꯒꯤ ꯃꯑꯣꯡ ꯃꯇꯧꯒ ꯆꯞ ꯃꯥꯟꯅꯔꯝꯃꯤ꯫ ꯀꯦꯐꯦ ꯆꯠꯄꯗ ꯃꯃꯥꯟꯅꯕꯤ ꯃꯌꯥꯝꯒ ꯐꯣꯇꯣ ꯀꯥꯞꯃꯤꯟꯅꯕ ꯑꯃꯗꯤ ꯕꯥꯔꯊꯗꯦ ꯄꯥꯔꯇꯤꯒꯤ ꯚꯤꯗꯤꯑꯣꯅꯆꯤꯡꯕ ꯎꯒꯅꯤ꯫ ꯅꯨꯃꯤꯠ ꯈꯔꯅꯤꯒꯤ ꯃꯃꯥꯡꯗ ꯃꯍꯥꯛꯁꯤ ꯁ꯭ꯄꯣꯔꯠꯁ ꯏꯚꯦꯟꯠ ꯑꯃꯗ ꯑꯅꯤꯁꯨꯕ ꯄꯣꯖꯤꯁꯟ ꯇꯥꯔꯝꯃꯤ꯫ ꯃꯁꯤꯒꯤ ꯃꯇꯨꯡꯗꯗꯤ ꯃꯍꯥꯛꯁꯤ ꯉꯁꯤꯒꯤ ꯇꯥꯏꯕꯪꯄꯥꯟꯁꯤꯗꯒꯤ ꯁꯦꯠꯇꯨꯅ ꯄꯨꯕꯤꯈ꯭ꯔꯕꯅꯤ꯫ ꯅꯨꯃꯤꯠꯁꯤ ꯁꯣꯛ 2025ꯒꯤ ꯑꯣꯛꯇꯣꯕꯔꯒꯤ ꯇꯥꯡ 14, ꯂꯩꯕꯥꯛꯄꯣꯛꯄ ꯅꯨꯃꯤꯠꯅꯤ꯫ ꯑꯇꯣꯞꯄ ꯅꯨꯃꯤꯠꯀꯤ ꯑꯌꯨꯛꯀꯨꯝ ꯅꯨꯃꯤꯠꯁꯤꯒꯤ ꯑꯌꯨꯛꯁꯨ ꯍꯧꯔꯝꯃꯤ꯫ ꯌꯦꯞ ꯁꯤꯡ ꯖꯣꯏꯟ ꯃꯍꯥꯛꯀꯤ ꯃꯔꯨꯞꯁꯤꯡꯒ ꯀ꯭ꯂꯥꯁ ꯌꯥꯎꯔꯒ ꯂꯩ꯫ ꯊꯥꯔꯗ ꯐ꯭ꯂꯣꯔꯗ ꯂꯩꯔꯤꯕ ꯃꯍꯥꯛꯀꯤ ꯀ꯭ꯂꯥꯁ ꯆꯠꯊꯔꯒ ꯂꯩꯔꯤ, ꯑꯗꯨꯕꯨ ꯏꯀꯨꯏ ꯀꯨꯏꯗꯅ ꯀ꯭ꯂꯥꯁ ꯍꯧꯔꯕ ꯃꯇꯨꯡꯗ ꯌꯦꯞꯅ ꯋꯥꯁꯔꯨꯝ ꯌꯨꯁ ꯇꯧꯔꯨꯒꯦ ꯍꯥꯏꯅ ꯑꯣꯖꯥꯗꯒꯤ ꯑꯌꯥꯕ ꯂꯧꯔꯝꯃꯤ꯫ ꯃꯍꯥꯛꯀꯤ ꯀ꯭ꯂꯥꯁꯇꯒꯤ ꯈ꯭ꯋꯥꯏꯗꯒꯤ ꯑꯅꯛꯄ ꯋꯥꯁꯔꯨꯝꯁꯤ ꯐꯥꯔꯁ ꯐ꯭ꯂꯣꯔꯗ ꯂꯩ꯫ ꯃꯔꯝ ꯑꯁꯤꯅ ꯃꯍꯥꯛꯁꯤ ꯃꯈꯥꯗ ꯀꯨꯝꯕ ꯃꯊꯧ ꯇꯥꯔꯝꯃꯤ꯫ ꯌꯦꯞꯅ ꯃꯈꯥꯗ ꯀꯨꯝꯂꯛꯄ ꯃꯇꯝꯁꯤꯗ ꯃꯁꯛ ꯈꯪꯗꯕ ꯅꯨꯄꯥ ꯑꯃꯅ ꯌꯦꯞꯄꯨ ꯃꯁꯥ ꯈꯪꯍꯟꯗꯅ ꯌꯦꯡꯗꯨꯅ ꯂꯩꯔꯝꯃꯤ꯫ ꯁꯁꯄꯦꯛ ꯑꯁꯤꯅ ꯌꯦꯞꯄꯨ ꯊꯣꯡꯅꯥꯎꯗꯒꯤ ꯃꯊꯟꯇ ꯋꯥꯁꯔꯨꯝ ꯆꯠꯄꯁꯤ ꯅꯣꯇꯤꯁ ꯇꯧꯔꯝꯃꯤ꯫ ꯃꯍꯥꯛꯁꯨ ꯁꯥꯇ꯭ꯔ ꯑꯃꯅꯤ꯫ ꯌꯦꯞ ꯁꯤꯡ ꯖꯨꯋꯦꯡꯅ ꯃꯊꯟꯇ ꯆꯠꯄ ꯎꯕꯁꯤꯗ ꯅꯨꯄꯥ ꯃꯆꯥꯁꯤꯁꯨ ꯃꯍꯥꯛꯀꯤ ꯑꯣꯖꯥꯗꯒꯤ ꯋꯥꯁꯔꯨꯝ ꯌꯨꯁ ꯇꯧꯔꯨꯒꯦ ꯍꯥꯏꯅ ꯄꯔꯃꯤꯁꯟ ꯂꯧꯔꯝꯃꯤ꯫ ꯑꯗꯨꯕꯨ ꯃꯍꯥꯛꯅ ꯌꯦꯞ ꯁꯤꯡ ꯖꯨꯋꯦꯟꯕꯨ ꯇꯨꯃꯤꯟꯅ ꯏꯟꯅꯔꯛꯂꯝꯃꯤ꯫ ꯀꯅꯥꯁꯨ ꯈꯪꯗꯕ ꯋꯥꯐꯝ ꯑꯃꯅ, ꯆꯍꯤ 14ꯈꯛ ꯁꯨꯔꯤꯕ ꯅꯨꯄꯥ ꯑꯁꯤꯅ ꯁ꯭ꯀꯨꯜꯒꯤ ꯕꯦꯒꯁꯤꯗ ꯊꯥꯡ ꯑꯍꯨꯝ ꯄꯨꯗꯨꯅ ꯂꯥꯛꯂꯝꯃꯤ꯫ ꯃꯍꯥꯛꯅ ꯍꯧꯖꯤꯛ ꯄꯥꯡꯊꯣꯛꯀꯗꯧꯔꯤꯕ ꯊꯕꯛ ꯑꯁꯤ ꯃꯥꯡꯖꯧꯅꯅ ꯁꯦꯝ ꯁꯥꯔꯒ ꯂꯩꯕꯒꯤ ꯃꯑꯣꯡ ꯑꯃꯈꯛ ꯃꯥꯜꯂꯝꯃꯤ꯫ ꯃꯁꯤꯒꯤ ꯃꯇꯨꯡ ꯇꯥꯔꯛꯄꯗ ꯊꯣꯛꯂꯛꯀꯗꯧꯔꯤꯕ ꯊꯧꯗꯣꯛ ꯑꯁꯤꯒꯤ ꯃꯇꯥꯡꯗ ꯆꯃꯝꯅꯕ ꯋꯥꯔꯤ ꯀꯌꯥ ꯂꯩꯔꯝꯃꯤ, ꯑꯗꯨꯕꯨ ꯈ꯭ꯋꯥꯏꯗꯒꯤ ꯑꯦꯀꯨꯔꯦꯠ ꯑꯣꯏꯒꯗꯕ ꯋꯥꯐꯝ ꯑꯣꯏꯅ ꯃꯤꯌꯥꯝ ꯃꯥꯡꯗ ꯊꯝꯖꯒꯦ꯫ ꯔꯤꯄꯣꯔꯠ ꯀꯌꯥꯗ ꯌꯨꯝꯐꯝ ꯑꯣꯏꯔꯒ ꯊꯧꯗꯣꯛꯁꯤ ꯃꯇꯧ ꯑꯁꯨꯝꯅ ꯊꯣꯛꯈꯤ꯫ ꯌꯦꯞ ꯁꯤꯡ ꯖꯨꯋꯦꯟꯅ ꯋꯥꯁꯔꯨꯝ ꯌꯨꯁ ꯇꯧꯔꯨꯒꯦ ꯍꯥꯏꯅ ꯄꯔꯃꯤꯁꯟ ꯂꯧꯈꯤꯕꯁꯤ ꯆꯥꯎꯔꯥꯛꯅ ꯃꯤꯅꯤꯠ 20ꯃꯨꯛꯇꯤ ꯍꯧꯈꯤꯔꯝꯃꯤ꯫ ꯃꯍꯥꯛꯀꯤ ꯑꯣꯖꯥꯁꯤ ꯃꯁꯥꯗ ꯆꯤꯡꯅꯔꯞ ꯇꯧꯕ ꯑꯃꯈꯛ ꯐꯥꯎꯔꯝꯃꯤ꯫ ꯀ꯭ꯂꯥꯁꯇꯤ ꯃꯈꯥ ꯆꯠꯊꯔꯒ ꯑꯗꯨꯝ ꯂꯩꯔꯤ, ꯑꯗꯨꯕꯨ ꯋꯥꯁꯔꯨꯝ ꯌꯨꯁ ꯇꯧꯕꯒꯤ ꯕ꯭ꯔꯦꯛꯁꯤ ꯌꯥꯝꯅ ꯀꯨꯏꯅꯗꯤ ꯂꯧꯅꯗꯕꯅꯤ꯫ ꯑꯣꯖꯥꯁꯤ ꯀ꯭ꯂꯥꯁꯔꯨꯝꯗꯒꯤ ꯃꯄꯥꯟꯗ ꯊꯣꯔꯛꯇꯨꯅ ꯃꯈꯥꯒꯤ ꯐ꯭ꯂꯣꯔꯁꯤꯗ ꯌꯦꯡꯊꯔꯝꯃꯤ ꯑꯃꯗꯤ ꯈꯤꯇꯪ ꯁ꯭ꯇ꯭ꯔꯦꯟꯖ ꯑꯣꯏꯕ ꯑꯃꯈꯛ ꯎꯔꯝꯃꯤ꯫ ꯑꯣꯖꯥ, ꯁꯥꯇ꯭ꯔ ꯃꯌꯥꯝ ꯑꯃ ꯄꯨꯟꯗꯨꯅ ꯂꯩꯔꯝꯃꯤ꯫ ꯋꯥꯁꯨ ꯀꯟꯅ ꯀꯟꯅ ꯍꯥꯏꯅꯔꯝꯃꯤ꯫ ꯀꯤꯅꯤꯡꯉꯥꯏ ꯑꯣꯏꯕ ꯐꯤꯕꯝ ꯑꯃꯈꯛ ꯌꯥꯝꯅ ꯊꯨꯅ ꯁ꯭ꯀꯨꯜ ꯃꯅꯨꯡꯁꯤꯗ ꯁꯟꯗꯣꯛꯂꯝꯃꯤ꯫ ꯏꯇꯅ ꯄꯨꯝꯆꯣꯠ ꯆꯣꯠꯂꯕ ꯐꯨꯔꯤꯠ ꯑꯉꯧꯕ ꯂꯤꯠꯄ ꯁꯥꯇ꯭ꯔ ꯅꯨꯄꯥ ꯑꯃ ꯃꯈꯨꯠꯇ ꯊꯥꯡ ꯑꯃ ꯄꯥꯏꯔꯒ ꯁ꯭ꯀꯨꯜꯒꯤ ꯕꯥꯎꯟꯗꯔꯤꯁꯤꯗ ꯀꯣꯏꯆꯠ ꯆꯠꯇꯨꯅ ꯂꯩꯔꯝꯃꯤ꯫ ꯌꯦꯡꯗꯨꯅ ꯂꯩꯔꯤꯕ ꯁꯥꯇ꯭ꯔ ꯃꯌꯥꯝꯁꯤꯅ ꯃꯈꯣꯏꯅ ꯎꯔꯤꯕꯁꯤ ꯊꯥꯖꯕꯒꯤ ꯋꯥꯡꯃꯗ ꯑꯣꯏꯕꯅ ꯃꯔꯝ ꯑꯣꯏꯔꯒ ꯐꯣꯟ ꯌꯨꯁ ꯇꯧꯕ ꯁꯥꯇ꯭ꯔ ꯈꯔꯗꯤ ꯐꯣꯟ ꯂꯧꯊꯣꯛꯇꯨꯅ ꯚꯤꯗꯤꯑꯣ ꯅꯝꯂꯝꯃꯤ꯫ ꯌꯦꯡꯕꯗ ꯁꯁꯄꯦꯛ ꯅꯨꯄꯥꯁꯤ ꯆꯃꯝꯅꯕ ꯑꯃꯈꯛ ꯃꯥꯜꯂꯝꯃꯤ, ꯑꯗꯨꯒ ꯕꯣꯇꯜꯗꯒꯤ ꯏꯁꯤꯡ ꯍꯟꯖꯟ ꯍꯟꯖꯟ ꯊꯛꯂꯝꯃꯤ꯫ ꯃꯍꯥꯛꯅ ꯍꯥꯏꯔꯝꯃꯤ ꯃꯗꯨꯗꯤ ꯀꯅꯥꯒꯨꯝꯕ ꯑꯃ ꯃꯍꯥꯛꯅ ꯍꯥꯠꯈ꯭ꯔꯦ꯫ ꯆꯍꯤ 14 ꯁꯨꯔꯕ ꯅꯨꯄꯥ ꯃꯆꯥꯁꯤꯅ ꯇꯣꯉꯥꯟ ꯇꯣꯉꯥꯟꯕ ꯀ꯭ꯂꯥꯁ ꯀꯌꯥꯗ ꯊꯥꯡꯁꯦ ꯄꯥꯏꯔꯒ ꯆꯪꯂꯝꯃꯤ꯫ ꯃꯁꯤꯅ ꯑꯇꯣꯞꯄ ꯁꯥꯇ꯭ꯔꯁꯤꯡꯕꯨ ꯌꯥꯝꯅ ꯀꯤꯍꯜꯂꯝꯃꯤ꯫ ꯑꯣꯖꯥꯅ ꯊꯧꯗꯣꯛꯁꯤ ꯀꯔꯤꯅꯣ ꯍꯥꯏꯕ ꯒ꯭ꯌꯥꯟ ꯇꯥꯔꯛꯄ ꯃꯇꯝꯗ ꯁꯥꯇ꯭ꯔꯁꯤꯡꯗ ꯀ꯭ꯂꯥꯁꯔꯨꯝꯒꯤ ꯊꯣꯡꯁꯤ ꯅꯨꯄꯥꯁꯦ ꯆꯪꯂꯛꯄ ꯉꯝꯗꯅꯕ ꯕꯦꯟꯆ ꯗꯦꯁꯛꯅ ꯉꯥꯛꯁꯜꯂꯒ ꯊꯝꯃꯨ ꯍꯥꯏꯔꯝꯃꯤ꯫ ꯁ꯭ꯀꯨꯜꯁꯤꯃꯛꯇꯗ ꯇꯝꯂꯤꯕ ꯁꯁꯄꯦꯛ ꯑꯁꯤꯒꯤ ꯃꯌꯥꯝꯕꯅ ꯃꯅꯥꯎꯅꯨꯄꯥꯅ ꯊꯥꯡ ꯑꯃ ꯄꯥꯏꯔꯒ ꯀꯣꯏꯆꯠ ꯆꯠꯇꯨꯅ ꯂꯩꯕꯗꯨ ꯎꯕꯗ ꯃꯁꯥꯗ ꯀꯔꯤꯁꯨ ꯑꯀꯤꯕ ꯆꯤꯡꯅꯔꯨꯕ ꯐꯥꯎꯗꯅ ꯃꯅꯥꯎꯅꯨꯄꯥ ꯇꯝꯅ ꯆꯦꯟꯁꯤꯜꯂꯝꯃꯤ ꯑꯃꯗꯤ ꯑꯣꯖꯥ ꯈꯔꯒꯤ ꯃꯇꯦꯡꯅ ꯅꯨꯄꯥ ꯃꯆꯥꯁꯤꯅ ꯄꯥꯏꯔꯤꯕ ꯊꯥꯡꯁꯤ ꯂꯧꯊꯣꯛꯂꯝꯃꯤ꯫ ꯅꯨꯃꯤꯠꯁꯤꯗ ꯐꯥꯔꯁ ꯐ꯭ꯂꯣꯔꯗ ꯂꯩꯕ ꯁꯥꯇ꯭ꯔꯁꯤꯡꯒꯤ ꯃꯇꯨꯡ ꯏꯟꯅ ꯌꯦꯞ ꯁꯤꯡꯖꯨꯋꯦꯟꯒꯤ ꯑꯣꯖꯥꯅ ꯀꯔꯤ ꯑꯃꯠꯇ ꯈꯪꯗ꯭ꯔꯤꯀꯥꯟ ꯃꯃꯥꯡꯗ ꯃꯈꯥꯗ ꯂꯩꯕ ꯃꯤꯑꯣꯏꯁꯤꯡꯅ ꯌꯦꯞꯅ ꯂꯥꯎꯕꯒꯤ ꯈꯣꯟꯖꯦꯜꯁꯤ ꯇꯥꯈ꯭ꯔꯕꯅꯤ꯫ ꯂꯥꯏꯕꯛ ꯊꯤꯕꯗꯤ ꯋꯥꯁꯔꯨꯝꯗ ꯏꯍꯥꯟ ꯍꯥꯟꯅ ꯌꯧꯔꯛꯈꯤꯕ ꯑꯣꯖꯥꯁꯤꯅ ꯋꯥꯁꯔꯨꯝ ꯌꯧꯔꯛꯄ ꯃꯇꯝꯗ ꯏꯁꯦ ꯆꯦꯟꯊꯔꯛꯄ ꯎꯔꯝꯃꯤ, ꯑꯗꯨꯒ ꯊꯣꯡꯗꯤ ꯂꯣꯛ ꯇꯧꯗꯨꯅ ꯂꯩꯔꯝꯃꯤ꯫ ꯊꯣꯡꯁꯦ ꯍꯥꯡꯗꯣꯛꯅꯕ ꯍꯣꯠꯅꯕꯗ ꯍꯟꯖꯤꯟ ꯍꯟꯖꯤꯟ ꯃꯥꯏꯊꯤꯕꯅ ꯃꯔꯝ ꯑꯣꯏꯔꯒ ꯑꯣꯖꯥ ꯅꯨꯄꯤꯁꯤꯡ ꯑꯁꯤꯅ ꯑꯇꯣꯞꯄꯒꯤ ꯃꯇꯦꯡ ꯂꯧꯔꯝꯃꯤ꯫ ꯊꯣꯡꯁꯦ ꯅꯝꯐꯨꯗ ꯃꯃꯩꯊꯪꯗ ꯍꯥꯡꯗꯣꯛꯂꯝꯃꯤ ꯑꯃꯗꯤ ꯌꯦꯞ ꯁꯤꯡꯖꯣꯏꯟ ꯒ꯭ꯌꯥꯟ ꯃꯥꯡꯗꯨꯅ ꯂꯩꯕ ꯊꯦꯡꯅꯔꯝꯃꯤ꯫ ꯃꯍꯥꯛꯀꯤ ꯁ꯭ꯀꯨꯜ ꯌꯨꯅꯤꯐꯣꯔꯝꯁꯤ ꯏꯇꯅ ꯃꯔꯝ ꯑꯣꯏꯔꯒ ꯑꯉꯧꯕ ꯃꯆꯨꯁꯤ ꯃꯥꯡꯈꯤꯕꯒꯨꯝ ꯑꯣꯏꯔꯝꯃꯤ꯫ ꯃꯐꯝꯁꯤꯗ ꯂꯩꯔꯤꯕ ꯑꯣꯖꯥꯁꯤꯅ ꯊꯣꯔꯛꯂꯤꯕ ꯏꯁꯤ ꯂꯦꯞꯍꯟꯅꯕ ꯇꯧꯔꯕꯁꯨ, CPR ꯄꯤꯔꯕꯁꯨ ꯌꯦꯞ ꯁꯤꯡꯖꯣꯏꯟꯗꯤ ꯁꯤꯔꯕꯅꯤ꯫ ꯃꯤꯑꯣꯏ ꯈꯨꯗꯤꯡꯃꯛꯅ ꯆꯃꯝꯅꯕ ꯌꯥꯎꯗꯅ ꯌꯦꯞ ꯁꯤꯡꯖꯣꯏꯟꯁꯤ ꯊꯥꯡ ꯄꯥꯏꯔꯒ ꯀꯣꯏꯆꯠ ꯆꯠꯂꯤꯕ ꯅꯨꯄꯥꯁꯤꯅ ꯍꯥꯠꯄ ꯑꯣꯏꯒꯅꯤ ꯍꯥꯏꯅ ꯂꯧꯔꯝꯃꯤ꯫ ꯄꯨꯂꯤꯁꯀꯤ ꯃꯇꯨꯡ ꯏꯟꯅ ꯌꯦꯞꯁꯦ ꯊꯧꯗꯣꯛ ꯊꯣꯛꯄ ꯃꯇꯝꯁꯤꯗ ꯇꯣꯏꯂꯦꯠ ꯃꯅꯨꯡꯗ ꯂꯩ ꯍꯥꯏꯅ ꯂꯧꯔꯝꯃꯤ꯫ ꯌꯦꯞꯅ ꯇꯣꯏꯂꯦꯠ ꯌꯨꯁ ꯇꯧꯅꯕ ꯃꯅꯨꯡ ꯆꯪꯂꯝꯃꯤ, ꯊꯣꯡꯁꯦ ꯂꯣꯛ ꯇꯧꯔꯝꯃꯤ꯫ ꯃꯇꯝꯁꯤꯗ ꯅꯨꯄꯥ ꯃꯆꯥꯁꯤꯁꯨ ꯇꯣꯏꯂꯦꯠ ꯃꯅꯨꯡꯗ ꯆꯪꯂꯛꯂꯝꯃꯤ꯫ ꯌꯦꯞꯀꯤ ꯃꯅꯥꯛꯇ ꯌꯧꯔꯛꯅꯕ ꯅꯨꯄꯥꯁꯤꯅ ꯊꯪꯅꯕ ꯇꯣꯏꯂꯦꯠꯁꯤꯗ ꯀꯥꯈꯠꯇꯨꯅ ꯃꯊꯛꯇꯒꯤ ꯆꯣꯡꯊꯔꯛꯂꯝꯃꯤ꯫ ꯌꯦꯞꯁꯦ ꯐꯥꯖꯤꯜꯂꯒ ꯊꯝꯕꯒꯨꯝ ꯑꯣꯏꯔꯝꯃꯤ꯫ ꯃꯍꯥꯛꯁꯦ ꯃꯐꯝ ꯀꯩꯗꯁꯨ ꯆꯠꯄ ꯌꯥꯔꯝꯗꯦ, ꯆꯠꯐꯝꯁꯨ ꯂꯩꯇꯦ, ꯆꯦꯟꯐꯝꯁꯨ ꯂꯩꯇꯦ, ꯑꯗꯨꯒ ꯃꯍꯥꯛꯄꯨ ꯀꯟꯕꯤꯅꯕ ꯀꯅꯥꯁꯨ ꯂꯩꯔꯝꯗꯦ꯫ ꯌꯥꯝꯅ ꯉꯛꯂꯤꯕ ꯋꯥꯐꯝ ꯑꯃꯅ, ꯅꯨꯄꯥꯁꯤꯅ ꯌꯦꯞꯄꯨ ꯊꯥꯡꯅ ꯊꯤꯜꯂꯝꯂꯕ ꯃꯇꯨꯡ ꯇꯣꯏꯂꯦꯠꯀꯤ ꯊꯣꯡꯁꯦ ꯍꯥꯡꯗꯣꯛꯇꯨꯅ ꯆꯠꯄꯒꯤ ꯃꯍꯨꯠꯇ ꯑꯃꯨꯛ ꯀꯥꯈꯠꯂꯒ ꯊꯪꯅꯕ ꯇꯣꯏꯂꯦꯠꯁꯤꯗꯒꯤ ꯊꯣꯛꯈꯤꯔꯝꯃꯤ꯫ ꯃꯤꯅꯠ ꯈꯔ ꯂꯩꯔꯒ ꯄꯨꯂꯤꯁ ꯄꯔꯁꯅꯦꯜ ꯀꯌꯥ ꯑꯃ ꯑꯌꯨꯛꯀꯤ ꯄꯨꯡ 9ꯒ ꯃꯤꯅꯠ 40ꯗ ꯊꯧꯗꯣꯛ ꯊꯣꯛꯐꯝꯗ ꯌꯧꯔꯛꯂꯝꯃꯤ꯫ ꯄꯨꯂꯤꯁꯅ ꯁꯁꯄꯦꯛ ꯑꯁꯤꯗꯒꯤ ꯃꯣꯕꯥꯏꯜ ꯐꯣꯟ, ꯊꯥꯡ ꯑꯃꯗꯤ ꯌꯦꯞꯇ ꯑꯦꯇꯦꯛ ꯇꯧꯕ ꯃꯇꯝꯗ ꯁꯤꯖꯤꯟꯅꯈꯤꯕ ꯒ꯭ꯂꯣꯚꯁꯨ ꯐꯪꯂꯝꯃꯤ꯫ ꯅꯨꯄꯥ ꯑꯁꯤꯗ ꯈꯨꯗꯛꯀꯤ ꯑꯣꯏꯕ ꯃꯦꯗꯤꯀꯦꯜꯒꯤ ꯃꯇꯦꯡ ꯈꯔ ꯄꯤꯔꯒ ꯃꯍꯥꯛꯄꯨ ꯄꯨꯂꯤꯁ ꯁ꯭ꯇꯦꯁꯟꯗ ꯊꯧꯗꯣꯛꯁꯤꯒꯤ ꯃꯇꯥꯡꯗ ꯏꯟꯚꯦꯁꯇꯤꯒꯦꯁꯟ ꯇꯧꯅꯕ ꯄꯨꯔꯛꯂꯝꯃꯤ꯫ ꯊꯧꯗꯣꯛꯁꯤꯗ ꯑꯇꯣꯞꯄ ꯃꯤꯑꯣꯏꯁꯨ ꯌꯥꯎꯔꯝꯃꯒꯗꯤ ꯅꯥꯟꯊꯣꯛꯇꯨꯅ ꯆꯦꯟꯈꯤꯗꯅꯕ ꯁ꯭ꯀꯨꯜ ꯃꯁꯥ ꯄꯨꯝꯕꯁꯤ ꯂꯣꯛ ꯇꯧꯔꯒ ꯊꯝꯃꯝꯃꯤ, ꯑꯗꯨꯒ ꯀꯅꯥ ꯑꯃꯠꯇ ꯁ꯭ꯀꯨꯜꯒꯤ ꯃꯄꯥꯟꯗ ꯊꯣꯛꯍꯜꯂꯝꯗꯦ ꯑꯃꯁꯨꯡ ꯆꯪꯍꯟꯕꯁꯨ ꯆꯪꯍꯜꯂꯝꯗꯦ꯫ ꯊꯧꯗꯣꯛꯁꯤꯒꯤ ꯃꯇꯥꯡꯗ ꯄꯥꯎꯁꯦ ꯌꯥꯝꯅ ꯊꯨꯅ ꯁꯟꯗꯣꯛꯈꯤꯔꯝꯃꯤ, ꯑꯗꯨꯒ ꯃꯤꯌꯥꯝꯕꯨꯁꯨ ꯃꯤꯄꯥꯏꯅꯍꯜꯂꯝꯃꯤ꯫ ꯄꯦꯔꯦꯟꯠꯁ ꯃꯌꯥꯝꯅ ꯁ꯭ꯀꯨꯜꯁꯦ ꯄꯤꯛ ꯊꯜꯂꯝꯃꯤ, ꯃꯆꯥꯁꯤꯡꯒꯤꯗꯃꯛ ꯃꯤꯄꯥꯏꯅꯔꯝꯃꯤ, ꯑꯗꯨꯒ ꯊꯧꯗꯣꯛꯁꯤꯒꯤ ꯃꯇꯥꯡꯗ ꯑꯁꯦꯡꯕ ꯄꯥꯎꯈꯨꯝ ꯑꯃꯈꯛ ꯄꯥꯝꯂꯝꯃꯤ꯫ ꯁ꯭ꯀꯨꯜ ꯃꯅꯨꯡꯗ ꯀꯔꯤ ꯊꯧꯗꯣꯛ ꯊꯣꯛꯈ꯭ꯔꯤꯅꯣ ꯍꯥꯏꯕꯁꯤ ꯄꯦꯔꯦꯟꯠꯁ ꯑꯃꯠꯇꯅ ꯈꯪꯂꯝꯗꯦ꯫ ꯃꯈꯣꯏ ꯈꯔꯗꯤ ꯁ꯭ꯀꯨꯜꯒꯤ ꯕꯥꯎꯟꯗꯔꯤ ꯋꯥꯜꯁꯦ ꯀꯥꯈꯠꯇꯨꯅ ꯃꯆꯥꯁꯤꯡꯒꯤ ꯃꯅꯥꯛꯇ ꯆꯠꯅꯕ ꯍꯣꯠꯅꯔꯝꯃꯤ꯫ ꯄꯨꯂꯤꯁꯅ ꯁꯁꯄꯦꯛꯁꯤ ꯃꯤꯑꯣꯏ ꯑꯃꯈꯛꯇꯅꯤ ꯍꯥꯏꯕ ꯀꯟꯐꯥꯔꯝ ꯇꯧꯔꯕ ꯃꯇꯨꯡꯗ, ꯃꯃꯩꯊꯪꯗ ꯁ꯭ꯀꯨꯜꯒꯤ ꯒꯦꯠꯁꯦ ꯍꯥꯡꯗꯣꯛꯂꯝꯃꯤ, ꯑꯗꯨꯒ ꯁꯥꯇ꯭ꯔ ꯃꯌꯥꯝꯁꯤ ꯆꯠꯄꯒꯤ ꯑꯌꯥꯕ ꯄꯤꯔꯝꯃꯤ꯫ ꯄꯦꯗꯂꯤꯡ ꯖꯌꯥ ꯗꯤꯁꯇ꯭ꯔꯤꯛ ꯄꯨꯂꯤꯁꯀꯤ ꯆꯤꯐꯅ ꯔꯤꯄꯣꯔꯇꯔꯁꯤꯡꯗ ꯋꯥ ꯉꯥꯡꯕꯗ ꯁꯁꯄꯦꯛ ꯑꯁꯤꯗꯒꯤ ꯊꯥꯡ ꯑꯍꯨꯝ ꯐꯥꯒꯠꯂꯝꯃꯤ ꯑꯃꯗꯤ ꯚꯤꯛꯇꯤꯝ ꯑꯁꯤꯒ ꯁꯁꯄꯦꯛ ꯑꯁꯤꯒ ꯃꯃꯥꯡꯗꯒꯤ ꯈꯪꯅꯔꯝꯕ ꯌꯥꯏ ꯍꯥꯏꯅ ꯊꯥꯖꯕ ꯂꯩ ꯍꯥꯏꯔꯝꯃꯤ꯫ ꯑꯗꯨꯕꯨ ꯃꯈꯥ ꯇꯥꯅ ꯏꯟꯚꯦꯁꯇꯤꯒꯦꯁꯟ ꯑꯁꯤ ꯁꯨꯝ ꯆꯠꯊꯔꯛꯄꯗ ꯄꯨꯂꯤꯁꯅ ꯑꯍꯥꯟꯕꯗ ꯈꯟꯈꯤꯕ ꯚꯤꯛꯇꯤꯝꯒ ꯁꯁꯄꯦꯛꯀ ꯈꯪꯅꯔꯝꯕ ꯌꯥꯏ ꯍꯥꯏꯕ ꯋꯥꯐꯝꯁꯤ ꯂꯥꯜꯂꯦ ꯍꯥꯏꯕ ꯈꯪꯕ ꯍꯧꯔꯛꯂꯝꯃꯤ꯫ ꯄꯨꯂꯤꯁꯅ ꯄꯤꯔꯤꯕ ꯏꯟꯐꯣꯔꯃꯦꯁꯟ ꯑꯁꯤꯗ ꯐꯥꯎꯕ ꯑꯀꯛꯅꯕ ꯑꯃ ꯑꯣꯏꯗꯕꯁꯤꯗ ꯃꯦꯗꯤꯌꯥꯅ ꯃꯤꯌꯥꯝꯗ ꯄꯤꯔꯤꯕ ꯄꯥꯎꯁꯤꯗꯤ ꯃꯊꯣꯡ ꯃꯔꯝ ꯑꯃꯠꯇ ꯈꯪꯂꯝꯗꯦ, ꯃꯤꯌꯥꯝꯕꯨ ꯆꯔꯥꯡꯅꯍꯜꯂꯝꯃꯤ꯫ ꯊꯧꯗꯣꯛ ꯊꯣꯛꯂꯤꯕ ꯅꯨꯃꯤꯠ ꯑꯣꯛꯇꯣꯕꯔꯒꯤ ꯇꯥꯡ 14 ꯅꯨꯃꯤꯠꯁꯤ ꯅ꯭ꯌꯨꯁ ꯆꯦꯅꯦꯜ ꯃꯌꯥꯝꯁꯤ ꯊꯧꯗꯣꯛꯁꯤꯒꯤ ꯃꯇꯥꯡꯗ ꯑꯞꯗꯦꯠ ꯄꯤꯍꯧꯅꯕ ꯌꯥꯝꯅ ꯀꯟꯅ ꯍꯥꯔꯗ ꯋꯥꯔꯛ ꯇꯧꯅꯔꯝꯃꯤ꯫ ꯆꯨꯝꯃꯤ ꯂꯥꯜꯂꯤ ꯈꯪꯗꯕ, ꯚꯦꯔꯤꯐꯥꯏ ꯇꯧꯗꯕ ꯄꯥꯎ ꯀꯌꯥ ꯑꯃ ꯁꯣꯁꯤꯌꯦꯜ ꯃꯦꯗꯤꯌꯥ ꯑꯃꯁꯨꯡ ꯑꯇꯣꯞꯄ ꯑꯆꯧꯕ ꯃꯦꯗꯤꯌꯥ ꯆꯦꯅꯦꯜ ꯀꯌꯥꯗ ꯂꯃꯩ ꯆꯥꯛꯄꯒꯤ ꯇꯥꯏꯞꯇ ꯁꯟꯗꯣꯛꯂꯝꯃꯤ꯫ ꯑꯍꯥꯟꯕ ꯔ꯭ꯌꯨꯃꯔꯁꯇ ꯌꯞꯁꯤꯡ ꯖ꯭ꯋꯦꯟꯁꯤ ꯐꯣꯔꯝ 4ꯒꯤ ꯁꯥꯇ꯭ꯔꯤ ꯑꯃꯅꯤ, ꯑꯗꯨꯒ ꯁꯁꯄꯦꯛ ꯑꯁꯤꯅ ꯐꯣꯔꯝ 2ꯒꯤ ꯁꯥꯇ꯭ꯔ ꯑꯃꯅꯤ ꯍꯥꯏꯔꯝꯃꯤ꯫ ꯃꯇꯨꯡ ꯇꯥꯔꯛꯄꯗ ꯍꯥꯏꯔꯤꯕ ꯏꯟꯐꯣꯔꯃꯦꯁꯟꯁꯤ ꯑꯃꯨꯛ ꯆꯨꯝꯊꯣꯛꯂꯝꯃꯤ꯫ ꯃꯌꯥꯝꯅ ꯐꯣꯔꯝ 4, ꯐꯣꯔꯝ 2 ꯍꯥꯏꯔꯤꯁꯤ ꯀꯩꯅꯣ ꯍꯥꯏꯅ ꯒ꯭ꯌꯥꯟ ꯇꯥꯔꯝꯗꯕꯁꯨ ꯌꯥꯏ꯫ ꯃꯂꯦꯁꯤꯌꯥꯒꯤ ꯁ꯭ꯀꯨꯜꯗ ꯐꯣꯔꯝ 2 ꯍꯥꯏꯕꯗꯤ ꯒ꯭ꯔꯦꯗ 8ꯇ ꯇꯝꯂꯤꯕ ꯃꯍꯩꯔꯣꯏꯕꯨ ꯈꯪꯅꯩ, ꯑꯗꯨꯒ ꯐꯣꯔꯝ 4ꯅ ꯒ꯭ꯔꯦꯗ 10ꯗ ꯇꯝꯂꯤꯕ ꯁꯥꯇ꯭ꯔꯁꯤꯡꯕꯨ ꯈꯪꯅꯩ꯫ ꯑꯗꯨꯕꯨ ꯃꯇꯨꯡ ꯇꯥꯔꯛꯄꯗ ꯌꯞꯁꯤꯡ ꯖ꯭ꯋꯦꯟ ꯆꯍꯤ 16 ꯈꯛ ꯁꯨꯔꯤꯕꯤ ꯐꯣꯔꯝ 3 ꯍꯥꯏꯕꯗꯤ ꯒ꯭ꯔꯦꯗ 9ꯗ ꯇꯝꯃꯤ ꯍꯥꯏꯕ ꯈꯪꯂꯝꯃꯤ, ꯑꯗꯨꯒ ꯁꯁꯄꯦꯛ ꯑꯁꯤꯅ ꯐꯣꯔꯝ 1 ꯒ꯭ꯔꯦꯗ 7ꯗ ꯇꯝꯂꯝꯃꯤ, ꯃꯁꯥꯒꯤ ꯆꯍꯤꯅ 14 ꯁꯨꯔꯝꯃꯤ꯫ ꯑꯗꯨꯕꯨ ꯃꯈꯣꯏ ꯑꯅꯤꯁꯤ ꯔꯤꯃꯨꯚ ꯀ꯭ꯂꯥꯁ ꯍꯥꯏꯅ ꯈꯪꯅꯕ ꯀ꯭ꯂꯥꯁ ꯌꯥꯎꯔꯝꯃꯤ꯫ ꯍꯥꯏꯔꯤꯕ ꯀ꯭ꯂꯥꯁꯁꯤ ꯃꯥꯂꯦ ꯂꯦꯡꯒ꯭ꯋꯦꯖꯄꯨ ꯋꯤꯛ ꯑꯣꯏꯕ ꯀꯥꯡꯕꯨꯕꯨ ꯁ꯭ꯄꯦꯁꯤꯌꯦꯜꯂꯤ ꯑꯣꯏꯅ ꯆꯍꯤ 1ꯒꯤ ꯇꯥꯛꯄꯤ ꯇꯝꯕꯤꯕ ꯇꯧꯏ꯫ ꯍꯥꯏꯔꯤꯕ ꯋꯥꯐꯝꯁꯤꯗ ꯌꯨꯝꯐꯝ ꯑꯣꯏꯔꯒ ꯃꯦꯗꯤꯌꯥ ꯀꯌꯥꯅ ꯃꯈꯣꯏ ꯑꯅꯤꯁꯤ ꯃꯔꯨꯞꯅꯤ, ꯃꯈꯣꯏ ꯑꯅꯤꯒꯤ ꯃꯔꯛꯇ ꯀꯔꯤꯒꯨꯝꯕ ꯑꯃꯗ ꯃꯔꯩ ꯇꯧꯅꯔꯛꯄꯗꯒꯤ ꯑꯁꯥꯎꯕꯅ ꯃꯔꯝ ꯑꯣꯏꯔꯒ ꯊꯣꯛꯈꯤꯕ ꯊꯧꯗꯣꯛꯅꯤ ꯍꯥꯏꯅ ꯌꯥꯝꯅ ꯆꯥꯎꯅ ꯍꯦꯗꯂꯥꯏꯟꯁ ꯑꯣꯏꯅ ꯐꯣꯡꯂꯝꯃꯤ꯫ ꯑꯇꯣꯞꯄ ꯔꯤꯄꯣꯔꯠꯇꯅ ꯑꯃꯨꯛ ꯁꯁꯄꯦꯛ ꯅꯨꯄꯥ ꯑꯁꯤꯅ ꯌꯞ ꯁꯤꯡ ꯖ꯭ꯋꯦꯟꯕꯨ ꯌꯥꯝꯅ ꯄꯥꯝꯖꯩ, ꯉꯥꯎꯖꯩ, ꯃꯍꯥꯛꯅ ꯄ꯭ꯔꯣꯄꯣꯁ ꯇꯧꯔꯨꯕꯗ ꯌꯥꯔꯛꯇꯕꯒꯤ ꯍꯤꯡꯁꯥꯒꯤ ꯊꯕꯛꯁꯦ ꯄꯥꯡꯊꯣꯛꯈꯤꯕꯅꯤ ꯍꯥꯏꯔꯝꯃꯤ꯫ ꯊꯧꯗꯣꯛ ꯊꯣꯛꯈ꯭ꯔꯕ ꯃꯇꯨꯡ ꯊꯪꯅꯕ ꯅꯨꯃꯤꯠꯇ ꯄꯨꯂꯤꯁ ꯀꯃꯤꯁꯅꯔꯅ ꯊꯥꯡꯅ ꯊꯤꯟꯗꯨꯅ ꯅꯨꯄꯤ ꯃꯆꯥ ꯑꯃ ꯍꯥꯠꯂꯝꯕꯒꯤ ꯃꯇꯥꯡꯗ ꯃꯤꯌꯥꯝꯒꯤ ꯑꯣꯏꯕ ꯋꯥꯍꯪꯒꯤ ꯃꯇꯥꯡꯗ ꯄ꯭ꯔꯦꯁ ꯀꯟꯐꯔꯦꯟꯁ ꯇꯧꯗꯨꯅ ꯋꯥꯐꯝ ꯀꯌꯥ ꯑꯃ ꯐꯣꯡꯗꯣꯛꯂꯝꯃꯤ꯫ ꯀꯃꯤꯁꯅꯔꯅ ꯍꯥꯏꯔꯝꯃꯤ, ꯆꯍꯤ 14 ꯁꯨꯔꯕ ꯅꯨꯄꯥ ꯃꯆꯥꯁꯤ ꯁꯥꯏꯀꯣꯂꯣꯖꯤꯀꯦꯜ ꯏꯁꯨꯒꯤ ꯅꯠꯇꯕꯗ ꯂꯥꯏꯔꯤꯛ ꯂꯥꯏꯁꯨꯒꯤ ꯂꯝꯁꯤꯗ ꯌꯥꯝꯅ ꯁꯣꯟꯕꯅ ꯃꯔꯝ ꯑꯣꯏꯔꯒ ꯑꯣꯖꯥ ꯑꯃꯅ ꯃꯃꯥꯡꯗ ꯀꯥꯎꯟꯁꯦꯂꯤꯡ ꯄꯤꯈ꯭ꯔꯦ꯫ ꯏꯟꯚꯦꯁꯇꯤꯒꯦꯁꯟꯒꯤ ꯃꯇꯨꯡ ꯏꯟꯅ ꯅꯨꯄꯥ ꯃꯆꯥꯁꯤ ꯁ꯭ꯀꯨꯜꯗ ꯃꯃꯥꯟꯅꯕ ꯅꯠꯇ꯭ꯔꯒꯅ ꯁꯦꯅꯤꯌꯔꯅ ꯀꯤꯍꯟ ꯈꯪꯍꯟꯕ, ꯅꯥꯊꯩꯗꯨꯅ ꯊꯝꯕꯤꯕ, ꯀꯔꯦꯝ ꯀꯊꯥꯏꯅꯕ ꯇꯧꯕꯒꯤ ꯃꯃꯤ ꯑꯃꯠꯇ ꯎꯔꯝꯗꯦ꯫ ꯂꯃꯟ ꯈꯨꯝꯕꯒꯤ ꯃꯣꯇꯤꯞꯁꯨ ꯏꯟꯚꯦꯁꯇꯤꯒꯦꯁꯟ ꯇꯧꯕ ꯃꯇꯝꯗ ꯐꯪꯂꯝꯗꯦ꯫ ꯌꯞ ꯁꯤꯡ ꯖ꯭ꯋꯦꯟꯒ ꯁꯁꯄꯦꯛ ꯑꯁꯤꯒ ꯃꯁꯛ ꯈꯪꯅꯗꯦ, ꯑꯗꯨꯒ ꯚꯤꯛꯇꯤꯝꯁꯤꯕꯨ ꯁꯁꯄꯦꯛꯅ ꯄꯥꯝꯕꯒꯤ ꯋꯥꯐꯝ ꯃꯦꯗꯤꯌꯥꯅ ꯐꯣꯡꯗꯣꯛꯂꯤꯕꯗꯨ ꯑꯔꯥꯟꯕ ꯋꯥꯐꯝꯅꯤ ꯍꯥꯏꯔꯝꯃꯤ꯫ ꯊꯧꯗꯣꯛ ꯊꯣꯛꯈ꯭ꯔꯕ ꯃꯇꯨꯡꯗ ꯏꯗꯨꯀꯦꯁꯟ ꯗꯤꯄꯥꯔꯠꯃꯦꯟꯗꯒꯤ ꯀ꯭ꯂꯥꯁ ꯑꯗꯨꯝ ꯃꯈꯥ ꯇꯥꯅ ꯆꯠꯊꯒꯅꯤ ꯍꯥꯏꯔꯝꯃꯤ, ꯑꯗꯨꯕꯨ ꯊꯪꯅꯕ ꯅꯨꯃꯤꯠꯇ ꯁꯥꯇ꯭ꯔ ꯈꯔꯈꯛ ꯁ꯭ꯀꯨꯜ ꯀꯥꯔꯛꯂꯝꯃꯤ꯫ 1000 ꯍꯦꯟꯅ ꯂꯥꯛꯂꯝꯗꯦ꯫ ꯄꯦꯔꯦꯟꯠꯁ ꯀꯌꯥ ꯑꯃ ꯊꯣꯛꯈ꯭ꯔꯤꯕ ꯅꯨꯡꯉꯥꯏꯇꯕ ꯊꯧꯗꯣꯛ ꯑꯁꯤꯅ ꯃꯆꯥꯁꯤꯡꯕꯨ ꯁ꯭ꯀꯨꯜꯗ ꯊꯥꯔꯛꯅꯕ ꯔꯦꯗꯤ ꯑꯣꯏꯔꯝꯗꯦ꯫ ꯃꯈꯣꯏꯁꯨ ꯁꯣꯛ ꯆꯠꯂꯒ ꯂꯩꯔꯤ꯫ ꯊꯧꯗꯣꯛ ꯊꯣꯛꯈ꯭ꯔꯕ ꯃꯇꯨꯡ ꯄꯦꯔꯦꯟꯠꯁ ꯑꯃꯗꯤ ꯑꯣꯖꯥꯒꯤ ꯃꯤꯇꯤꯡ ꯇꯧꯕꯗ ꯁ꯭ꯀꯨꯜꯁꯤꯒꯤ ꯄ꯭ꯔꯤꯟꯁꯤꯄꯥꯜꯁꯤ ꯃꯍꯥꯛꯀꯤ ꯃꯤꯠꯂꯨꯗꯒꯤ ꯇꯥꯔꯛꯂꯤꯕ ꯄꯤꯔꯥꯡꯁꯤ ꯐꯥꯖꯤꯟꯗꯨꯅ ꯊꯝꯕ ꯉꯝꯂꯝꯗꯦ꯫ ꯅꯨꯡꯉꯥꯏꯇꯕꯅ ꯄꯤꯛ ꯊꯜꯂꯕ ꯔꯨꯝꯁꯤ ꯑꯀꯤꯕ ꯑꯃꯗꯤ ꯑꯁꯥꯎꯕꯁꯨ ꯄꯦꯔꯦꯟꯠꯁ ꯀꯌꯥꯒꯤ ꯊꯃꯣꯏꯗ ꯂꯩꯔꯝꯃꯤ꯫ ꯄꯦꯔꯦꯟꯠꯁ ꯀꯌꯥꯅ ꯁ꯭ꯀꯨꯜꯁꯦ ꯍꯧꯖꯤꯛ ꯀ꯭ꯂꯥꯁ ꯇꯧꯕ ꯍꯥꯏꯕꯁꯤ ꯑꯆꯨꯝꯕ ꯋꯥꯐꯝ ꯑꯣꯏꯒꯗ꯭ꯔꯥ? ꯁ꯭ꯀꯨꯜꯒꯤ ꯏꯟꯚꯥꯏꯔꯣꯟꯃꯦꯟꯠꯁꯤꯅ ꯀꯌꯥꯃꯨꯛ ꯌꯥꯝꯅ ꯁꯦꯐ ꯑꯣꯏꯔꯤ, ꯑꯗꯨꯒ ꯊꯣꯛꯈ꯭ꯔꯤꯕ ꯊꯧꯗꯣꯛ ꯑꯁꯤꯒꯨꯝꯅ ꯃꯇꯨꯡ ꯇꯥꯔꯛꯄꯗ ꯃꯈꯣꯏꯒꯤ ꯃꯆꯥꯁꯤꯡꯗ ꯊꯣꯛꯂꯔꯣꯏ ꯍꯥꯏꯕꯁꯤ ꯀꯃꯥꯏꯅ ꯁꯤꯌꯣꯔ ꯑꯣꯏꯗꯧꯔꯤꯅꯣ ꯍꯪꯂꯝꯃꯤ꯫ ꯑꯇꯣꯞꯄ ꯄꯦꯔꯦꯟꯠꯁꯁꯤꯡꯅ ꯃꯆꯥꯕꯨ ꯁ꯭ꯀꯨꯜꯗ ꯊꯥꯕ ꯀꯤꯔꯤꯉꯩ ꯇꯥꯟꯖꯥꯁꯤꯗ ꯌꯞ ꯁꯤꯡ ꯖ꯭ꯋꯦꯟꯒꯤ ꯄꯦꯔꯦꯟꯠꯁꯇꯤ ꯃꯆꯥ ꯀꯥꯏꯅꯕꯒꯤ ꯃꯩꯆꯥꯛ ꯈꯥꯡꯂꯤ꯫ ꯃꯈꯣꯏꯒꯤ ꯆꯩꯅꯥꯁꯤ ꯑꯦꯅꯤ ꯄꯦꯔꯦꯟꯠꯁ ꯑꯃꯅ ꯀꯩꯗꯧꯅꯨꯡꯗ ꯐꯪꯂꯣꯏꯗꯕ ꯃꯩꯆꯥꯛ ꯑꯃꯈꯛꯅꯤ꯫ ꯆꯍꯤ 16 ꯈꯛ ꯁꯨꯔꯤꯕꯤ ꯅꯨꯄꯤ ꯃꯆꯥ ꯑꯃꯗ ꯑꯁꯨꯛ ꯂꯥꯏꯕꯛ ꯊꯤꯕ ꯊꯧꯗꯣꯛꯁꯤ ꯀꯔꯤꯒꯤ ꯊꯣꯛꯈ꯭ꯔꯤꯕꯅꯣ? ꯄꯨꯂꯤꯁ ꯑꯃꯗꯤ ꯌꯞ ꯁꯤꯡ ꯖ꯭ꯋꯦꯟꯒꯤ ꯐꯦꯃꯤꯂꯤꯗꯒꯤ ꯚꯤꯛꯇꯤꯝ ꯑꯁꯤꯅ ꯁꯁꯄꯦꯛ ꯑꯁꯤ ꯃꯁꯛ ꯈꯪꯗꯦ, ꯋꯥꯍꯩ ꯑꯃ ꯐꯥꯎꯕ ꯃꯃꯥꯡꯗ ꯋꯥꯔꯤ ꯁꯥꯟꯅꯈꯤꯕ ꯂꯩꯇꯦ ꯍꯥꯏꯅ ꯀꯟꯐꯥꯔꯝ ꯇꯧꯔꯝꯃꯤ꯫ ꯑꯗꯨꯕꯨ ꯅꯨꯄꯥ ꯃꯆꯥꯁꯤꯅ ꯃꯍꯥꯛꯄꯨ ꯀꯔꯤꯒꯤ ꯇꯥꯔꯒꯦꯠ ꯇꯧꯈ꯭ꯔꯤꯕꯅꯣ? ꯊꯧꯗꯣꯛ ꯑꯁꯤꯒꯤ ꯃꯔꯨꯝꯗ ꯑꯔꯣꯟꯕ ꯃꯔꯝ ꯈꯔ ꯂꯩꯔꯝꯒꯗ꯭ꯔꯥ? ꯀꯅꯥꯅꯁꯨ ꯈꯪꯗꯕ ꯃꯔꯝꯒ ꯂꯩꯔꯝꯒꯗ꯭ꯔꯥ? ꯏꯟꯚꯦꯁꯇꯤꯒꯦꯁꯟ ꯑꯁꯤ ꯃꯈꯥ ꯆꯠꯊꯔꯒ ꯂꯩꯔꯤ꯫ ꯄꯨꯂꯤꯁꯀꯤ ꯃꯥꯏꯀꯩꯗꯒꯤ ꯁꯁꯄꯦꯛ ꯑꯁꯤ ꯀꯃꯥꯏꯅ ꯇꯧꯕ ꯃꯤꯅꯣ ꯍꯥꯏꯅ ꯊꯤꯖꯤꯟ ꯍꯨꯝꯖꯤꯟꯕꯒꯤ ꯔꯤꯄꯣꯔꯠ ꯑꯃꯗꯤ ꯚꯤꯛꯇꯤꯝꯒꯤ ꯄꯣꯁꯠꯃꯣꯔꯇꯦꯝ ꯔꯤꯄꯣꯔꯠꯁꯨ ꯃꯤꯌꯥꯝꯗ ꯊꯥꯗꯣꯔꯛꯂꯝꯗꯦ꯫ ꯑꯗꯨꯕꯨ ꯄꯨꯂꯤꯁꯅ ꯐꯪꯂꯤꯕ ꯑꯦꯚꯤꯗꯦꯟꯁꯁꯤꯡ ꯑꯃꯗꯤ ꯅꯨꯃꯤꯠꯇꯨꯗ ꯂꯩꯕ ꯁꯥꯇ꯭ꯔꯁꯤꯡꯅ ꯍꯥꯏꯔꯛꯈꯤꯕ ꯋꯥꯐꯝꯁꯤꯡꯗ ꯌꯨꯝꯐꯝ ꯑꯣꯏꯔꯒ ꯊꯧꯗꯣꯛ ꯑꯁꯤ ꯀꯔꯤꯒꯤꯗꯃꯛ ꯊꯣꯛꯂꯤꯅꯣ ꯍꯥꯏꯕꯒꯤ ꯀ꯭ꯂꯨ ꯈꯔꯗꯤ ꯄꯨꯊꯣꯛꯄ ꯉꯝꯃꯤ꯫ ꯄꯨꯂꯤꯁꯅ ꯁꯁꯄꯦꯛ ꯑꯁꯤꯗꯒꯤ ꯃꯈꯜ ꯑꯍꯨꯝꯒꯤ ꯊꯥꯡ ꯐꯪꯂꯝꯃꯤ꯫ ꯃꯇꯧ ꯀꯔꯝꯅ ꯍꯥꯏꯔꯤꯕ ꯊꯥꯡ ꯑꯍꯨꯝꯁꯤ ꯀꯅꯥ ꯈꯪꯍꯟꯗꯅ ꯁ꯭ꯀꯨꯜꯁꯤꯗ ꯅꯨꯄꯥ ꯃꯆꯥ ꯑꯁꯤꯅ ꯄꯨꯔꯛꯈꯤꯕꯅꯣ? ꯊꯥꯡ ꯑꯍꯨꯝꯃꯛ ꯑꯣꯟꯂꯥꯏꯟꯗꯒꯤ ꯂꯩꯕꯅꯤ꯫ ꯑꯗꯨꯕꯨ ꯚꯤꯛꯇꯤꯝ ꯅꯨꯄꯤꯁꯤ ꯍꯥꯠꯄꯗ ꯈ꯭ꯋꯥꯏꯗꯒꯤ ꯁꯥꯡꯕ ꯊꯥꯡ, 30 ꯁꯦꯟꯇꯤꯃꯤꯇꯔ ꯁꯥꯡꯕ ꯊꯥꯡꯁꯤ ꯁꯤꯖꯤꯟꯅꯔꯝꯃꯤ꯫ ꯊꯥꯡꯁꯤ ꯏ ꯐꯖꯅ ꯇꯩꯔꯝꯃꯤ꯫ ꯃꯤ ꯍꯥꯠꯄꯗ ꯁꯤꯖꯤꯟꯅꯔꯤꯕ ꯊꯥꯡꯁꯤꯗꯒꯤꯗꯤ ꯁꯤꯖꯤꯟꯅꯗꯕ ꯊꯥꯡ ꯑꯅꯤꯁꯤꯅ ꯍꯦꯟꯅ ꯀ꯭ꯂꯨ ꯀꯌꯥ ꯑꯃ ꯄꯤꯔꯝꯃꯤ꯫ ꯊꯥꯡ ꯑꯃꯗ ꯃꯥꯔꯀꯔꯅ ꯁꯨꯌꯦꯡ ꯍꯨꯏ ꯆꯣ ꯍꯥꯏꯅ ꯕ꯭ꯂꯦꯗꯁꯤꯗ ꯏꯔꯝꯃꯤ꯫ ꯍꯥꯏꯔꯤꯕ ꯃꯤꯡꯁꯤ ꯅꯣꯔꯠ ꯑꯃꯦꯔꯤꯀꯥꯟꯁꯤꯡꯅ ꯈꯪꯕ ꯃꯤꯑꯣꯏ ꯑꯃꯈꯛꯅꯤ꯫ ꯆꯣ ꯍꯥꯏꯔꯤꯕ ꯅꯨꯄꯥꯁꯤ ꯚꯔꯖꯤꯅꯤꯌꯥꯒꯤ ꯇꯦꯛ ꯁꯥꯇ꯭ꯔ ꯑꯃꯈꯛꯅꯤ꯫ ꯃꯍꯥꯛꯅ ꯁꯣꯛ 2007ꯀꯤ ꯑꯦꯄ꯭ꯔꯤꯜꯒꯤ ꯇꯥꯡ 16ꯇ ꯑꯃꯦꯔꯤꯀꯥꯟ ꯍꯤꯁꯇ꯭ꯔꯤꯗ ꯈ꯭ꯋꯥꯏꯗꯒꯤ ꯍꯦꯟꯅ ꯇꯝꯊꯤꯕ ꯁ꯭ꯀꯨꯜꯗ ꯆꯠꯊꯈꯤꯕ ꯑꯦꯇꯦꯛ ꯑꯃꯗ ꯃꯤꯑꯣꯏ 32 ꯍꯥꯠꯂꯝꯃꯤ꯫ ꯑꯇꯣꯞꯄ ꯊꯥꯡꯁꯤꯗꯅ ꯁꯦꯟꯗꯤ ꯍꯨꯛ ꯁꯣꯛ 2012 ꯑꯃꯁꯨꯡ ꯑꯦꯗꯝ ꯂꯦꯟꯖꯥ ꯍꯥꯏꯅ ꯁꯁꯄꯦꯛ ꯑꯁꯤꯅ ꯏꯔꯝꯃꯤ꯫ ꯃꯍꯥꯛꯅ ꯍꯥꯏꯅꯤꯡꯂꯤꯕꯁꯤ USꯀꯤ ꯀꯅꯦꯛꯇꯤꯀꯠꯇ ꯂꯩꯕ ꯁꯦꯟꯗꯤ ꯍꯨꯛ ꯏꯂꯤꯃꯦꯟꯇꯔꯤ ꯁ꯭ꯀꯨꯜꯗ ꯁꯣꯛ 2012ꯒꯤ ꯗꯤꯁꯦꯝꯕꯔꯗ ꯊꯣꯛꯈꯤꯕ ꯊꯧꯗꯣꯛ ꯑꯁꯤꯗ ꯄꯨꯟꯅ ꯃꯤꯑꯣꯏ 28 ꯁꯤꯔꯝꯃꯤ꯫ ꯃꯁꯤꯒꯤ ꯃꯅꯨꯡꯗ ꯁꯥꯇ꯭ꯔ 20 ꯌꯥꯎꯔꯤ꯫ ꯅꯣꯡꯃꯩ ꯀꯥꯞꯂꯤꯕ ꯅꯨꯄꯥꯁꯤꯒꯤ ꯃꯤꯡꯅ ꯑꯦꯗꯝ ꯂꯦꯟꯖꯥ ꯀꯧꯏ꯫ ꯌꯥꯝꯅ ꯇꯝꯊꯤꯕ ꯁꯨꯇꯔꯁꯤꯡ ꯑꯁꯤꯒꯤ ꯃꯤꯡ ꯃꯥꯒꯤ ꯊꯥꯡꯗ ꯏꯕ ꯑꯁꯤꯗꯒꯤ ꯁꯁꯄꯦꯛ ꯑꯁꯤ ꯑꯁꯤꯒꯨꯝꯕ ꯀ꯭ꯔꯥꯏꯝꯁꯤ ꯌꯥꯝꯅ ꯄꯥꯝꯖꯕꯒꯤ ꯃꯑꯣꯡ ꯑꯃꯈꯛ ꯃꯥꯜꯂꯝꯃꯤ꯫ ꯑꯗꯨꯒ ꯆꯣ ꯏꯕ ꯊꯥꯡꯁꯤꯗ ꯁꯣꯛ 2025 BUD 4 October 14 ꯍꯥꯏꯅꯁꯨ ꯏꯕ ꯊꯦꯡꯅꯔꯝꯃꯤ ꯑꯃꯁꯨꯡ ꯑꯇꯣꯞꯄ ꯃꯤꯅ ꯄꯥꯕꯗ ꯈꯪꯉꯣꯏꯗꯕ ꯋꯥꯍꯩ ꯈꯔꯁꯨ ꯏꯔꯝꯃꯤ꯫ BUD 4ꯅ ꯍꯥꯏꯅꯤꯡꯂꯤꯕꯁꯤꯅ ꯌꯞꯁꯤꯡ ꯖꯣꯌꯦꯡꯅ ꯇꯝꯂꯤꯕ ꯁ꯭ꯀꯨꯜꯁꯤꯅꯤ, ꯑꯗꯨꯒ ꯑꯣꯛꯇꯣꯕꯔ 14 ꯁꯣꯛ 2025ꯁꯤꯅ ꯊꯧꯗꯣꯛ ꯊꯣꯛꯂꯤꯕ ꯅꯨꯃꯤꯠꯁꯤꯅꯤ꯫ ꯃꯥꯡꯖꯧꯅꯅ ꯅꯨꯄꯥ ꯃꯆꯥ ꯑꯁꯤꯅ ꯊꯧꯗꯣꯛ ꯊꯣꯛꯀꯗꯕ ꯅꯨꯃꯤꯠꯁꯤ ꯏꯗꯨꯅ ꯊꯝꯂꯝꯃꯤ꯫ ꯊꯧꯗꯣꯛ ꯊꯣꯛꯄꯗ ꯁꯤꯖꯤꯟꯅꯔꯤꯕ ꯒ꯭ꯂꯣꯕ ꯑꯁꯤꯗꯒꯤꯁꯨ ꯅꯨꯄꯥ ꯃꯆꯥ ꯑꯁꯤꯅ ꯐꯖꯅ ꯄ꯭ꯂꯥꯟ ꯇꯧꯔꯒ ꯀꯔꯝꯕ ꯈꯨꯠꯂꯥꯏ ꯁꯤꯖꯤꯟꯅꯒꯅꯤ, ꯀꯔꯝꯕ ꯃꯇꯝꯗ ꯄꯥꯡꯊꯣꯛꯀꯅꯤ ꯍꯥꯏꯕꯁꯤ ꯂꯦꯞꯊꯣꯛꯂꯕ ꯃꯇꯨꯡ ꯑꯦꯇꯦꯛ ꯇꯧꯈꯤꯕꯅꯤ ꯍꯥꯏꯕ ꯈꯪꯂꯝꯃꯤ꯫ ꯅꯨꯃꯤꯠꯁꯤꯗ ꯌꯦꯞ ꯁꯤꯡ ꯖ꯭ꯋꯦꯟ ꯋꯥꯁꯔꯨꯝꯗ ꯆꯠꯂꯝꯗꯕ ꯇꯥꯔꯒꯁꯨ ꯑꯦꯅꯤ ꯎꯄꯥꯏ ꯑꯃ ꯇꯧꯔꯒ ꯃꯍꯥꯛꯁꯤ ꯅꯨꯄꯥꯁꯤꯅ ꯍꯥꯠꯇꯧꯔꯤꯕꯅꯤ꯫ ꯃꯤꯍꯥꯠ ꯑꯁꯤꯒꯤ ꯃꯣꯇꯤꯞꯁꯤ ꯏꯟꯚꯦꯁꯇꯤꯒꯦꯁꯟ ꯇꯧꯔꯒ ꯂꯩꯔꯤ꯫ ꯑꯗꯨꯕꯨ ꯃꯤꯍꯥꯠ ꯑꯁꯤ ꯃꯔꯝ ꯈꯔꯅ ꯑꯣꯏꯔꯝꯕ ꯌꯥꯕꯒꯤ ꯆꯤꯡꯅꯕꯗꯤ ꯂꯩ꯫ ꯈꯨꯗꯝ ꯑꯣꯏꯅ ꯍꯥꯏꯔꯕꯗ, ꯁꯃꯥꯖꯁꯤꯒꯤ ꯃꯥꯌꯣꯛꯇ ꯂꯩꯕ ꯅꯨꯄꯥ ꯃꯆꯥꯁꯤꯒꯤ ꯕꯤꯍꯦꯕꯤꯌꯔ, ꯅꯨꯄꯤꯕꯨ ꯌꯦꯡꯊꯤꯕ ꯑꯃꯁꯨꯡ ꯅꯨꯄꯤꯗꯒꯤ ꯌꯨꯝꯕꯥꯟ ꯃꯔꯤꯗꯤ ꯄꯥꯝꯕ ꯑꯗꯨꯒ ꯃꯍꯥꯛꯅ ꯄꯥꯝꯃꯤꯕ ꯃꯤꯑꯣꯏꯁꯤꯗꯒꯤ ꯐꯪꯂꯣꯏ ꯍꯥꯏꯕꯅꯆꯤꯡꯕꯅꯤ꯫ ꯑꯗꯨꯕꯨ ꯀꯔꯤꯒꯤꯗꯃꯛ ꯃꯍꯥꯛꯅ ꯌꯦꯞ ꯁꯤꯡ ꯖ꯭ꯋꯦꯟꯕꯨ ꯍꯥꯠꯅꯕꯒꯤ ꯈꯜꯂꯤꯕꯅꯣ? ꯁꯁꯄꯦꯛꯀꯤ ꯐꯣꯟꯁꯤꯗꯒꯤ ꯚꯤꯛꯇꯤꯝꯒꯤ ꯐꯣꯇꯣ ꯀꯌꯥ ꯑꯃ ꯐꯪꯉꯤ ꯍꯥꯏꯅ ꯃꯤꯌꯥꯝꯅ ꯅꯤꯡꯕꯨꯡ ꯅꯤꯡꯕꯨꯡ ꯉꯥꯡꯅꯕ ꯇꯥꯔꯝꯃꯤ꯫ ꯑꯗꯨꯕꯨ ꯋꯥꯐꯝꯁꯦ ꯄꯨꯂꯤꯁꯀꯤ ꯃꯥꯏꯀꯩꯗꯒꯤ ꯆꯨꯝꯃꯤ ꯆꯨꯝꯗꯦ ꯍꯥꯏꯅ ꯀꯟꯐꯥꯔꯝ ꯇꯧꯔꯛꯈꯤꯕꯗꯤ ꯂꯩꯇꯦ꯫ ꯑꯗꯨꯕꯨ ꯁꯁꯄꯦꯛ ꯑꯁꯤꯗꯒꯤ ꯐꯪꯂꯤꯕ ꯈꯨꯠꯅ ꯏꯕ ꯅꯣꯠꯁꯤꯗꯒꯤ ꯃꯍꯥꯛꯅ ꯚꯤꯛꯇꯤꯝ ꯑꯁꯤꯕꯨ ꯄꯥꯝꯕ, ꯑꯣꯕꯁꯦꯁ ꯑꯣꯏꯕ ꯃꯥꯟꯕꯒꯤ ꯑꯆꯧꯕ ꯑꯣꯏꯊꯣꯛꯄ ꯌꯥꯕ ꯑꯃꯈꯛꯇꯤ ꯎꯔꯝꯃꯤ꯫ ꯄꯨꯂꯤꯁꯅ ꯅꯣꯠ ꯑꯁꯤꯗ ꯀꯔꯤ ꯏꯔꯤ ꯍꯥꯏꯕ ꯃꯤꯌꯥꯝꯗ ꯑꯦꯛꯁꯄ꯭ꯂꯦꯟ ꯇꯧꯔꯒ ꯈꯪꯍꯜꯂꯝꯗꯦ꯫ ꯃꯈꯣꯏꯅ ꯍꯥꯏꯕ ꯋꯥꯐꯝꯗꯤ ꯍꯧꯖꯤꯛ ꯍꯧꯖꯤꯛ ꯊꯧꯗꯣꯛꯁꯤꯒꯤ ꯃꯇꯥꯡꯗ ꯏꯟꯚꯦꯁꯇꯤꯒꯦꯠ ꯇꯧꯔꯒ ꯂꯩꯔꯤ ꯍꯥꯏꯕꯁꯤꯇꯅꯤ꯫ ꯁꯁꯄꯦꯛ ꯑꯁꯤꯅ ꯏꯔꯝꯕꯅꯤ ꯍꯥꯏꯕ ꯄꯦꯖ 2ꯒꯤ ꯅꯣꯠ ꯑꯃ ꯁꯣꯁꯤꯌꯦꯜ ꯃꯦꯗꯤꯌꯥꯗ ꯚꯥꯏꯔꯦꯜ ꯑꯣꯏꯔꯝꯃꯤ꯫ ꯅꯣꯠ ꯑꯁꯤ ꯏꯪꯂꯤꯁ, ꯆꯥꯏꯅꯤꯁ ꯑꯃꯁꯨꯡ ꯖꯄꯥꯅꯤꯁꯀꯤ ꯂꯣꯟꯗ ꯃꯤꯛꯁ ꯇꯧꯔꯒ ꯏꯔꯝꯃꯤ꯫ ꯄꯦꯖ ꯑꯃꯗ "ꯅꯣꯏ ꯂꯣꯏꯅꯃꯛ ꯂꯣꯏꯅ ꯁꯤꯒꯅꯤ, ꯖꯦꯔꯣ ꯗꯦ, ꯁꯣꯁꯥꯏꯇꯤ ꯑꯃꯁꯨꯡ ꯁ꯭ꯀꯨꯜꯗ ꯂꯩꯔꯤꯕ ꯃꯌꯥꯝꯁꯤ NPCꯅꯤ꯫ ꯚꯤꯗꯤꯑꯣ ꯒꯦꯝ ꯁꯥꯟꯅꯗꯕ ꯀꯥꯡꯕꯨꯒꯤꯗꯃꯛ NPC ꯍꯥꯏꯕꯗꯤ ꯅꯟ ꯄ꯭ꯂꯦꯌꯔ ꯀꯦꯔꯦꯛꯇꯔ ꯍꯥꯏꯕꯅꯤ꯫ ꯚꯤꯗꯤꯑꯣ ꯒꯦꯝꯗ ꯌꯥꯎꯔꯤꯕ ꯒꯦꯝ ꯁꯥꯟꯅꯗꯕ ꯀꯥꯡꯕꯨꯗꯨꯕꯨ NPC ꯀꯧꯏ꯫ ꯖꯤꯔꯣ ꯗꯦꯅ ꯍꯥꯏꯅꯤꯡꯂꯤꯕꯁꯤꯅ 2003ꯗ ꯀꯂꯝꯕꯥꯏꯟ ꯍꯥꯏ ꯁ꯭ꯀꯨꯜꯗ ꯅꯣꯡꯃꯩ ꯀꯥꯞꯈꯤꯕꯒꯤ ꯊꯧꯗꯣꯛꯇ ꯌꯨꯝꯐꯝ ꯑꯣꯏꯕ ꯐꯤꯂꯝꯁꯤꯅꯤ ꯑꯃꯗꯤ ꯊꯧꯗꯣꯛ ꯑꯁꯤꯗ ꯃꯤꯑꯣꯏ 14 ꯁꯤꯈꯤ꯫ ꯑꯅꯤꯁꯨꯕ ꯄꯦꯖꯁꯤꯒꯤ ꯑꯍꯥꯟꯕ ꯂꯥꯏꯟꯗ ꯏꯔꯤꯕꯁꯤ ꯖꯄꯥꯅꯤꯁ ꯂꯣꯟꯗꯅꯤ, ꯑꯥꯔꯊꯅ ꯆꯨꯝꯃꯤ, ꯑꯩꯁꯤ ꯀꯤꯔꯥꯅꯤ꯫ ꯃꯍꯥꯛꯅ ꯏꯔꯤꯕ ꯂꯥꯏꯟꯁꯤ ꯖꯄꯥꯅꯤꯁꯀꯤ ꯑꯦꯅꯤꯃꯦ ꯃꯨꯚꯤ ꯑꯃꯗ ꯌꯥꯎꯕ ꯗꯥꯏꯂꯣꯒ ꯑꯃꯅꯤ꯫ ꯃꯨꯚꯤꯁꯤꯒꯤ ꯃꯦꯟ ꯀꯦꯔꯦꯛꯇꯔ ꯂꯧꯔꯤꯕ ꯃꯤꯑꯣꯏꯁꯤꯅ ꯃꯍꯥꯛꯁꯤ "ꯑꯩ ꯀꯤꯔꯥꯅꯤ" ꯍꯦꯛ ꯌꯥꯖꯕꯒ ꯗꯦꯊ ꯅꯣꯠꯇ ꯏꯕ ꯃꯤꯑꯣꯏ ꯈꯨꯗꯤꯡꯃꯛ ꯂꯣꯏꯅꯃꯛ ꯍꯥꯠꯂꯝꯃꯤ꯫ ꯑꯍꯥꯟꯕꯗꯗꯤ ꯃꯔꯥꯜ ꯂꯩꯕ ꯀ꯭ꯔꯤꯃꯤꯅꯦꯜꯁꯤꯡ ꯑꯁꯤ ꯈꯛꯇꯗ ꯇꯥꯔꯒꯦꯠ ꯇꯧꯔꯝꯃꯤ꯫ ꯃꯁꯤꯒꯤ ꯃꯇꯨꯡꯗꯒꯤꯗꯤ ꯄꯋꯥꯔ ꯑꯁꯤꯅ ꯃꯍꯥꯛꯄꯨ ꯈꯨꯗꯨꯝ ꯆꯟꯈꯤꯗꯨꯅ ꯃꯉꯣꯟꯗ ꯁꯤꯡꯅꯔꯛꯄ, ꯃꯍꯥꯛꯄꯨ ꯃꯤꯌꯥꯝꯗ ꯑꯦꯛꯁꯄꯣꯖ ꯇꯧꯅꯕ ꯍꯣꯠꯅꯔꯛꯄ ꯃꯤꯑꯣꯏꯁꯤꯡꯕꯨ ꯂꯣꯏꯅ ꯍꯥꯠꯂꯝꯃꯤ꯫ ꯅꯨꯄꯥ ꯃꯆꯥ ꯑꯁꯤꯅ "ꯉꯁꯤꯒꯤ ꯁꯪꯁꯥꯔ ꯑꯁꯤꯕꯨ ꯏꯟꯇꯔꯦꯁꯇꯤꯡ ꯑꯣꯏꯍꯜꯂꯤꯕꯁꯤ ꯑꯩꯅꯅꯤ, ꯃꯤꯌꯥꯝꯕꯨ ꯃꯤꯄꯥꯏꯅꯍꯜꯂꯤꯕꯁꯤꯁꯨ ꯑꯩꯅꯅꯤ" ꯍꯥꯏꯔꯝꯃꯤ꯫ ꯍꯧꯖꯤꯛꯇꯤ ꯆꯍꯤ 14 ꯁꯨꯕꯇ ꯉꯥꯏꯔꯤ꯫ ꯅꯈꯣꯏꯅ ꯑꯩꯁꯤꯕꯨ ꯀꯔꯤ ꯑꯣꯏꯅ ꯈꯜꯂꯤꯅꯣ? ꯍꯧꯖꯤꯛꯇꯤ ꯑꯩꯁꯤ ꯃꯥꯏ ꯄꯥꯛꯂꯕ ꯃꯤꯅꯤ ꯍꯥꯏꯅ ꯅꯣꯠꯁꯤꯗ ꯃꯈꯥ ꯇꯥꯅ ꯏꯔꯤ꯫ ꯃꯤꯑꯣꯏ ꯈꯔꯒꯤ ꯃꯇꯨꯡ ꯏꯟꯅ ꯁꯁꯄꯦꯛ ꯑꯁꯤ ꯚꯤꯗꯤꯑꯣ ꯒꯦꯝ ꯑꯃꯗꯤ ꯑꯦꯅꯤꯃꯦꯁꯟꯅ ꯃꯍꯥꯛꯁꯤ ꯀꯟꯇ꯭ꯔꯣꯜ ꯇꯧꯗꯨꯅ ꯊꯝꯕꯅ ꯑꯁꯦꯡꯕꯒ ꯋꯥꯈꯜꯅ ꯁꯥꯒꯠꯄ ꯁꯪꯁꯥꯔꯒ ꯈꯦꯠꯅꯕ ꯀꯔꯤꯅꯣ ꯍꯥꯏꯕꯁꯤ ꯈꯪꯕ ꯉꯝꯗ꯭ꯔꯦ ꯍꯥꯏꯔꯝꯃꯤ꯫ ꯉꯁꯤꯒꯤ ꯔꯤꯌꯦꯜ ꯋꯥꯔꯜꯗ ꯑꯁꯤꯕꯨ ꯁꯁꯄꯦꯛ ꯑꯁꯤꯅ ꯅꯟ ꯄ꯭ꯂꯦꯌꯔ ꯀꯦꯔꯦꯛꯇꯔꯅꯤ ꯍꯥꯏꯅ ꯀꯧꯔꯤ꯫ ꯑꯔꯣꯏꯕ ꯂꯥꯏꯟꯗ ꯁꯁꯄꯦꯛ ꯑꯁꯤꯅ "ꯂꯥꯜꯂꯤꯕꯁꯤ ꯑꯩ ꯅꯠꯇꯦ, ꯉꯁꯤꯒꯤ ꯁꯪꯁꯥꯔꯁꯤꯅꯤ" ꯍꯥꯏꯔꯝꯃꯤ꯫ ꯉꯁꯤꯒꯤ ꯁꯪꯁꯥꯔꯁꯤ ꯐꯦꯛꯅꯤ, ꯑꯩꯅ ꯑꯔꯣꯏꯕꯗ ꯉꯝꯃꯦ꯫ ꯃꯁꯤꯒꯤ ꯃꯇꯨꯡ ꯄꯥꯕ ꯊꯣꯛꯇꯕ ꯁ꯭ꯀ꯭ꯔꯤꯞ ꯈꯔ ꯏꯔꯒ ꯁꯤꯡ ꯁꯤꯡ ꯑꯩꯅ ꯅꯪꯕꯨ ꯅꯨꯡꯁꯤ, ꯅꯪꯒ ꯄꯨꯟꯅ ꯉꯁꯤꯒꯤ ꯁꯪꯁꯥꯔꯁꯤ ꯊꯥꯗꯣꯛꯃꯤꯟꯅꯒꯅꯤ ꯍꯥꯏꯅ ꯏꯔꯝꯃꯤ꯫ ꯃꯌꯥꯝꯁꯤꯗꯒꯤ ꯁꯁꯄꯦꯛꯅ ꯚꯤꯛꯇꯤꯝ ꯅꯨꯄꯤ ꯑꯁꯤꯕꯨ ꯇꯨꯃꯤꯟꯅ ꯄꯥꯝꯃꯤ ꯉꯥꯎꯖꯩ ꯍꯥꯏꯅ ꯇꯥꯛꯂꯝꯃꯤ꯫ ꯑꯆꯨꯝꯕ ꯂꯣꯏꯅꯃꯛ ꯑꯩꯒꯤ ꯐꯣꯟꯗꯒꯤ ꯈꯪꯕ ꯉꯝꯒꯅꯤ, ꯑꯗꯨꯒ ꯐꯣꯟꯁꯤꯒꯤ ꯄꯥꯁꯋꯥꯔꯗꯁꯨ ꯄꯤꯔꯝꯃꯤ꯫ ꯄꯥꯁꯋꯥꯔꯗ ꯑꯁꯤꯅ CHX811222 ꯑꯣꯏꯔꯝꯃꯤ꯫ ꯃꯁꯤꯒꯤ ꯃꯇꯨꯡꯗ ꯃꯍꯥꯛꯅ ꯁꯣꯁꯥꯏꯇꯤꯒꯤ ꯃꯥꯌꯣꯛꯇ ꯈꯟꯕ ꯋꯥꯈꯜꯁꯤꯒ ꯂꯣꯏꯅꯅ ꯅꯣꯠ ꯑꯁꯤ ꯂꯣꯏꯁꯤꯜꯂꯝꯃꯤ꯫ ꯑꯔꯣꯏꯕꯗ ꯃꯥꯅ ꯏꯔꯤꯕꯁꯤ ꯑꯣꯏꯗꯕ ꯁ꯭ꯀꯨꯜ, ꯑꯣꯏꯗꯕ ꯁꯣꯁꯥꯏꯇꯤ, ꯁ꯭ꯀꯨꯜꯁꯤꯡꯁꯤ ꯃꯩ ꯊꯥꯗꯣꯛꯈꯣ, ꯑꯣꯖꯥ ꯃꯈꯩ ꯂꯣꯏꯅ ꯍꯥꯠꯇꯣꯛꯈꯣ꯫ ꯅꯣꯠ ꯃꯌꯥꯝꯁꯤꯗꯒꯤ ꯅꯨꯄꯥ ꯃꯆꯥꯁꯤꯒꯤ ꯋꯥꯈꯜꯂꯣꯟꯁꯤ ꯌꯥꯝꯅ ꯗꯤꯁꯇꯔꯕ ꯑꯣꯏꯔꯦ ꯑꯃꯁꯨꯡ ꯃꯤꯑꯣꯏ ꯈꯨꯗꯤꯡꯃꯛꯄꯨ ꯃꯍꯥꯛꯅ ꯐꯅ ꯑꯃꯠꯇ ꯎꯕ ꯉꯝꯂꯝꯗꯦ ꯑꯃꯗꯤ ꯃꯌꯥꯝꯁꯤ ꯂꯧꯊꯣꯛꯈꯤꯅꯕ ꯃꯍꯥꯛꯁꯤ ꯃꯇꯦꯡꯒꯤ ꯗꯔꯀꯥꯔ ꯑꯣꯏꯔꯦ ꯍꯥꯏꯕꯁꯤ ꯈꯪꯂꯝꯃꯤ꯫ ꯃꯃꯥꯡꯗ ꯄꯨꯂꯤꯁꯅ ꯁꯁꯄꯦꯛ ꯅꯨꯄꯥ ꯃꯆꯥꯁꯤ ꯁ꯭ꯀꯨꯜꯗ ꯇꯣꯉꯥꯟꯅ ꯅꯥꯊꯩꯗꯨꯅ ꯊꯝꯕꯤꯕ, ꯃꯥꯒꯤ ꯃꯊꯛꯇ ꯗꯤꯁꯤꯄ꯭ꯂꯤꯅꯔꯤ ꯑꯦꯛꯁꯟ ꯑꯃꯠꯇ ꯂꯧꯈꯠꯈꯤꯗꯦ ꯍꯥꯏꯔꯕꯁꯨ, ꯑꯦꯚꯤꯗꯦꯟꯁ ꯀꯌꯥꯅꯗꯤ ꯁꯁꯄꯦꯛ ꯑꯁꯤꯅ ꯑꯣꯖꯥ ꯀꯌꯥꯗ ꯌꯦꯡꯊꯤꯕꯒꯤ ꯃꯤꯠꯌꯦꯡꯗ ꯌꯦꯡꯂꯝꯃꯤ ꯍꯥꯏꯕꯁꯤ ꯈꯪꯂꯝꯃꯤ꯫ ꯃꯤꯌꯥꯝꯅ ꯆꯍꯤ 14ꯈꯛ ꯁꯨꯔꯤꯕ ꯑꯉꯥꯡ ꯑꯁꯤꯅ ꯃꯇꯧ ꯀꯔꯝꯅ ꯁꯃꯥꯖ ꯑꯁꯤꯕꯨ, ꯃꯤꯌꯥꯝꯕꯨ, ꯑꯣꯖꯥꯁꯤꯡꯕꯨ ꯑꯁꯨꯛꯀꯤ ꯃꯇꯤꯛ ꯌꯦꯡꯊꯤꯔꯤꯅꯣ? ꯃꯍꯥꯛꯅ ꯂꯥꯠꯆꯔꯤꯕ, ꯄꯥꯝꯖꯔꯤꯕ ꯃꯤꯑꯣꯏꯁꯤꯡ ꯑꯁꯤꯁꯨ ꯃꯤ ꯌꯥꯝꯅ ꯌꯥꯝꯅ ꯍꯥꯠꯈꯤꯕ ꯃꯤꯑꯣꯏ ꯉꯥꯛꯇꯅꯤ ꯍꯥꯏꯅ ꯋꯥꯍꯪ ꯍꯪꯅꯕ ꯍꯧꯔꯛꯂꯝꯃꯤ꯫ ꯏꯃꯨꯡ ꯃꯅꯨꯡꯅ ꯅꯨꯄꯥ ꯃꯆꯥꯁꯤꯒꯤ ꯃꯇꯧꯁꯤ ꯀꯔꯤ ꯑꯃꯠꯇ ꯈꯪꯗꯕ ꯖꯥꯠꯂꯥ? ꯃꯍꯥꯛꯀꯤ ꯁ꯭ꯀꯨꯜꯒꯤ ꯑꯣꯖꯥꯁꯤꯡꯅꯁꯨ ꯀ꯭ꯂꯨ ꯑꯃꯠꯇ ꯐꯪꯈꯤꯗꯕ ꯖꯥꯠꯂꯥ? ꯃꯤꯑꯣꯏ ꯑꯃꯈꯛꯅꯗꯤ ꯑꯉꯥꯡ ꯑꯁꯤꯕꯨ ꯁꯦꯝꯗꯣꯛꯄꯗꯤ ꯋꯥꯒꯅꯤ, ꯑꯗꯨꯕꯨ ꯃꯥꯒꯤ ꯃꯑꯣꯡꯁꯤ ꯃꯥꯡꯖꯧꯅꯅ ꯈꯪꯕ ꯇꯥꯔꯒꯗꯤ ꯃꯌꯥꯝ ꯆꯪꯂꯒ ꯁꯦꯝꯗꯣꯛꯅꯕ ꯍꯣꯠꯅꯕꯗꯤ ꯌꯥꯏ꯫ ꯊꯧꯗꯣꯛ ꯊꯣꯛꯄ ꯅꯨꯃꯤꯠꯁꯤꯗ ꯅꯨꯄꯥ ꯃꯆꯥꯁꯤꯒꯤ ꯃꯄꯥꯅ ꯔꯤꯄꯣꯔꯇꯔꯗ ꯋꯥꯐꯝ ꯈꯔ ꯊꯝꯃꯝꯃꯤ꯫ ꯃꯍꯥꯛꯀꯤ ꯈꯣꯟꯖꯦꯜꯁꯦ ꯅꯤꯛꯂꯝꯃꯤ꯫ ꯊꯣꯛꯂꯤꯕ ꯊꯧꯗꯣꯛ ꯑꯁꯤꯅ ꯃꯍꯥꯛꯄꯨ ꯌꯥꯝꯅ ꯅꯨꯡꯉꯥꯏꯍꯜꯂꯝꯗꯦ ꯑꯃꯗꯤ ꯊꯧꯗꯣꯛ ꯑꯁꯤ ꯑꯦꯛꯁꯦꯞ ꯇꯧꯕꯁꯨ ꯉꯝꯖꯗꯦ ꯍꯥꯏꯔꯝꯃꯤ꯫ ꯃꯆꯥꯅꯨꯄꯥꯅ ꯑꯁꯤꯒꯨꯝꯕ ꯊꯧꯗꯣꯛ ꯑꯃ ꯄꯥꯡꯊꯣꯛꯂꯝꯒꯅꯤ ꯍꯥꯏꯕꯁꯤ ꯃꯍꯥꯛꯅ ꯈꯜꯂꯨꯕ ꯂꯩꯇꯦ ꯍꯥꯏꯔꯝꯃꯤ꯫ ꯔꯤꯄꯣꯔꯇꯔꯅ ꯏꯃꯨꯡ ꯃꯅꯨꯡꯒꯤ ꯄꯨꯟꯁꯤ ꯃꯍꯤꯡ, ꯅꯨꯄꯥ ꯃꯆꯥꯁꯤꯒ ꯀꯃꯥꯏꯅ ꯂꯩꯃꯤꯟꯅꯒꯦ ꯍꯪꯕꯗ ꯃꯈꯣꯏꯒꯤ ꯔꯤꯂꯦꯁꯟꯁꯤꯞꯁꯤ ꯌꯥꯝꯅ ꯐꯩ, ꯑꯗꯨꯕꯨ ꯃꯆꯥꯅꯨꯄꯥꯁꯤ ꯇꯨꯃꯤꯟꯅ ꯅꯥꯏꯇꯣꯝ ꯂꯩꯒꯟꯕ ꯑꯉꯥꯡ ꯑꯃꯈꯛꯅꯤ ꯍꯥꯏꯔꯝꯃꯤ꯫ ꯃꯄꯥꯁꯤꯅ ꯁ꯭ꯀꯨꯜꯒꯤ ꯃꯇꯥꯡꯗ ꯍꯪꯉꯤ, ꯃꯆꯥꯅꯨꯄꯥꯁꯦ ꯇꯣꯏꯅ ꯇꯣꯏꯅ ꯀꯔꯤ ꯐꯤꯕꯝꯅꯣ ꯍꯥꯏꯅ ꯆꯦꯛ ꯇꯧꯏ꯫ ꯃꯇꯝꯁꯤꯗ ꯁꯁꯄꯦꯛꯅ ꯀꯩꯁꯨ ꯊꯣꯏꯗꯣꯛꯄ ꯏꯁꯨ ꯂꯩꯇꯦ ꯍꯥꯏꯅ ꯈꯨꯝꯃꯤ ꯍꯥꯏꯔꯝꯃꯤ꯫ ꯋꯥ ꯀꯌꯥ ꯉꯥꯡꯍꯟꯗꯦ, ꯋꯥꯐꯝ ꯑꯌꯥꯝꯕ ꯃꯍꯥꯛ ꯃꯁꯥꯗ ꯑꯗꯨꯝ ꯊꯝꯖꯩ ꯍꯥꯏꯔꯝꯃꯤ꯫ ꯊꯧꯗꯣꯛꯁꯦ ꯊꯣꯛꯈ꯭ꯔꯕ ꯃꯇꯨꯡ ꯆꯌꯣꯜ ꯑꯃ ꯂꯩꯔꯒ ꯑꯣꯛꯇꯣꯕꯔꯒꯤ ꯇꯥꯡ 21ꯗ ꯄꯦꯔꯦꯟꯁꯅ ꯃꯍꯥꯛꯀꯤ ꯅꯥꯀꯜꯗ ꯂꯩꯗꯨꯅ ꯆꯍꯤ 14 ꯁꯨꯔꯕ ꯅꯨꯄꯥ ꯃꯆꯥꯁꯤ ꯀꯣꯔꯠꯇ ꯄꯨꯔꯛꯂꯝꯃꯤ꯫ ꯄꯨꯂꯤꯁꯅ ꯅꯨꯄꯥ ꯃꯆꯥꯁꯤꯒꯤ ꯃꯊꯛꯇ ꯃꯤ ꯍꯥꯠꯄꯒꯤ ꯀꯦꯁ ꯄꯥꯜꯂꯝꯃꯤ꯫ ꯃꯌꯥꯝꯅ ꯅꯍꯥ ꯑꯣꯏꯔꯤꯕ ꯑꯉꯥꯡꯁꯤꯗ ꯀꯔꯝꯕ ꯃꯈꯜꯒꯤ ꯗꯟꯗꯤ ꯄꯤꯒꯅꯤ ꯍꯥꯏꯕꯁꯤꯒꯤ ꯃꯇꯥꯡꯗ ꯈꯟꯅꯕ ꯍꯧꯔꯝꯃꯤ꯫ ꯂꯣꯒꯤ ꯃꯇꯨꯡ ꯏꯟꯅꯗꯤ ꯃꯍꯥꯛꯁꯤ ꯁꯤꯕꯒꯤ ꯗꯟꯗꯤ ꯐꯥꯎꯕ ꯄꯤꯕ ꯌꯥꯏ, ꯑꯗꯨꯕꯨ ꯃꯍꯥꯛꯀꯤ ꯆꯍꯤꯁꯤꯅ ꯃꯔꯝ ꯑꯣꯏꯔꯒ ꯌꯥꯝꯅ ꯇꯝꯊꯤꯕ ꯀ꯭ꯔꯥꯏꯝ ꯇꯧꯖꯕ ꯇꯥꯔꯒꯁꯨ ꯁꯤꯕꯒꯤ ꯗꯟꯗꯤꯗꯤ ꯀꯩꯁꯨ ꯐꯪꯂꯔꯣꯏ꯫ ꯃꯍꯥꯛꯅ ꯐꯪꯕ ꯌꯥꯕ ꯆꯩꯔꯥꯛꯁꯤ ꯆꯍꯤ 40ꯗꯒꯤꯅ 50ꯃꯨꯛ ꯖꯦꯜꯗ ꯂꯩꯕ ꯑꯃꯁꯨꯡ ꯂꯤꯆꯩꯅ ꯃꯊꯨꯟꯗ 12ꯔꯛ ꯀꯟꯕ ꯑꯁꯤꯅꯤ꯫ ꯑꯗꯨꯕꯨ ꯃꯍꯥꯛꯀꯤ ꯆꯍꯤꯁꯤꯅ ꯍꯥꯏꯔꯤꯕ ꯗꯟꯗꯤꯁꯤꯗꯒꯤ ꯍꯟꯊꯅ ꯑꯃꯨꯛꯁꯨ ꯐꯪꯕ ꯌꯥꯕꯒꯤ ꯑꯣꯏꯊꯣꯛꯄ ꯂꯩ꯫ ꯀꯣꯔꯠ ꯃꯅꯨꯡꯗ ꯗꯤꯐꯦꯟꯁ ꯂꯣꯌꯔꯅ ꯄ꯭ꯔꯣꯐꯦꯁꯅꯦꯜ ꯑꯣꯏꯕ ꯁꯥꯏꯀꯤꯇ꯭ꯔꯤꯁ ꯑꯃꯅ ꯑꯉꯥꯡ ꯑꯁꯤꯕꯨ ꯌꯦꯡꯁꯤꯟꯅꯕꯒꯤ ꯑꯌꯥꯕ ꯅꯤꯔꯝꯃꯤ꯫ ꯖꯖꯅꯁꯨ ꯌꯥꯔꯝꯃꯤ꯫ ꯃꯈꯣꯏꯅ ꯍꯣꯠꯅꯔꯤꯕꯁꯤ ꯅꯨꯄꯥ ꯃꯆꯥꯁꯤ ꯋꯥꯈꯜ ꯂꯩꯅꯥ ꯅꯥꯏ ꯍꯥꯏꯅꯕ ꯍꯣꯠꯅꯔꯤꯕꯅꯤ꯫ ꯃꯁꯤ ꯑꯣꯏꯕ ꯇꯥꯔꯒꯗꯤ ꯇ꯭ꯔꯥꯌꯦꯜ ꯐꯥꯎꯕ ꯇꯧꯔꯣꯏꯗꯧꯔꯤꯕꯅꯤ꯫ 2025ꯀꯤ ꯅꯕꯦꯝꯕꯔꯒꯤ ꯇꯥꯡ 21ꯗ ꯃꯊꯪꯒꯤ ꯍꯤꯌꯥꯔꯤꯡꯒꯤ ꯗꯦꯠ ꯐꯤꯛꯁ ꯇꯧꯔꯝꯃꯤ꯫ ꯃꯔꯛꯁꯤꯗ ꯌꯦꯞ ꯁꯤꯡꯖ꯭ꯋꯦꯟꯒꯤ ꯐꯦꯃꯤꯂꯤꯅ ꯀꯨꯂꯥꯂꯥꯝꯄꯨꯔꯒꯤ ꯅꯤꯔꯚꯥꯅꯥ ꯃꯦꯃꯣꯔꯤꯌꯦꯜ ꯄꯥꯔꯛꯇ ꯃꯆꯥꯅꯨꯄꯤꯒꯤ ꯃꯦꯃꯣꯔꯤꯌꯦꯜ ꯍꯣꯜ ꯑꯃꯈꯛ ꯁꯤꯜꯂꯝꯃꯤ꯫ ꯃꯔꯨꯞ ꯃꯄꯥꯡ, ꯀ꯭ꯂꯥꯁꯃꯦꯠ, ꯃꯔꯤ ꯃꯇꯥ, ꯑꯣꯖꯥꯁꯤꯡ ꯈꯛ ꯅꯠꯇꯅ ꯒꯚꯔꯟꯃꯦꯟꯠ ꯑꯣꯐꯤꯁꯤꯌꯦꯜ, ꯑꯦꯖꯨꯀꯦꯁꯟ ꯃꯤꯅꯤꯁꯇꯔ ꯐꯦꯗꯂꯤꯅꯥ ꯁꯤꯗꯤꯛ ꯑꯃꯁꯨꯡ ꯃꯤꯅꯤꯁꯇ꯭ꯔꯤ ꯑꯣꯐ ꯗꯤꯖꯤꯇꯦꯜ ꯒꯣꯕꯤꯜ ꯁꯤꯡ ꯗꯤꯑꯣ ꯌꯥꯎꯅ ꯚꯤꯛꯇꯤꯝ ꯅꯨꯄꯤ ꯃꯆꯥ ꯑꯁꯤꯗ ꯏꯀꯥꯏ ꯈꯨꯝꯅꯕ ꯎꯠꯂꯝꯃꯤ꯫ ꯏꯃꯨꯡ ꯃꯅꯨꯡꯅ ꯃꯤꯌꯥꯝꯗ ꯐꯦꯁꯕꯨꯛꯀꯤ ꯄꯣꯁꯠ ꯑꯃꯒꯤ ꯃꯇꯦꯡꯅ ꯃꯆꯥꯅꯨꯄꯤ ꯂꯩꯈꯤꯗꯕꯒꯤ ꯑꯋꯥꯕ ꯃꯔꯛꯁꯤꯗ ꯃꯈꯣꯏꯅꯁꯨ ꯁꯛ ꯈꯪꯗꯕ ꯃꯆꯥꯅꯨꯄꯤꯕꯨ ꯃꯤꯌꯥꯝꯅ ꯅꯨꯡꯁꯤꯕꯤꯕ, ꯃꯆꯥꯕꯨ ꯁꯄꯣꯔꯠ ꯇꯧꯕꯤꯕ ꯑꯁꯤꯗ ꯊꯃꯣꯏꯁꯦ ꯄꯦꯜꯂꯦ ꯍꯥꯏꯅ ꯊꯥꯒꯠꯄ ꯐꯣꯡꯗꯣꯛꯂꯝꯃꯤ꯫ ꯊꯧꯗꯣꯛ ꯊꯣꯛꯈ꯭ꯔꯕ ꯃꯇꯨꯡ ꯅꯨꯃꯤꯠ 6ꯅꯤ ꯂꯩꯔꯒ ꯌꯦꯞ ꯁꯤꯡꯖ꯭ꯋꯦꯟꯒꯤ ꯑꯔꯣꯏꯕ ꯃꯊꯧ ꯃꯉꯝ ꯄꯥꯡꯊꯣꯛꯄ ꯑꯁꯤꯗ ꯃꯤꯌꯥꯝꯅ ꯃꯍꯥꯛꯀꯤ ꯃꯔꯨꯞ ꯃꯄꯥꯡꯁꯤꯡꯅ ꯕ꯭ꯂꯨ ꯃꯆꯨꯒꯤ ꯕꯣꯜ 100 ꯑꯇꯤꯌꯥꯗ ꯊꯥꯗꯣꯛꯂꯝꯃꯤ꯫ ꯃꯤꯌꯥꯝꯅ ꯁꯁꯄꯦꯛ ꯑꯁꯤꯒꯤ ꯊꯧꯑꯣꯡꯗ ꯄꯦꯟꯗꯕ, ꯌꯥꯅꯤꯡꯗꯕ ꯐꯣꯡꯗꯣꯛꯂꯒꯁꯨ ꯁ꯭ꯀꯨꯜꯗ ꯁꯥꯇ꯭ꯔꯁꯤꯡꯒꯤ ꯁꯦꯐꯇꯤꯒꯤ ꯑꯍꯣꯡꯕ ꯔꯨꯜꯁ ꯈꯔ ꯄꯨꯔꯛꯅꯕ ꯑꯀꯟꯕ ꯁꯖꯦꯁꯟ ꯇꯧꯅꯔꯛꯂꯝꯃꯤ꯫ ꯊꯧꯗꯣꯛꯁꯤꯒꯤ ꯃꯃꯥꯡꯗꯁꯨ ꯃꯂꯦꯁꯤꯌꯥꯒꯤ ꯁ꯭ꯀꯨꯜꯗ ꯀ꯭ꯔꯥꯏꯝꯁꯦ ꯃꯌꯥꯝ ꯑꯃ ꯊꯣꯛꯈꯤꯔꯝꯃꯤ꯫ ꯐꯤꯕꯝꯁꯦ ꯁꯨꯝ ꯍꯦꯟꯖꯜꯂꯛꯂꯝꯃꯤ꯫ ꯁꯣꯛ 2025ꯒꯤ ꯖꯨꯂꯥꯏꯒꯤ ꯇꯥꯡ 16ꯇ ꯃꯁꯥꯒꯤ ꯆꯍꯤ 13 ꯈꯛ ꯁꯨꯔꯤꯕꯤ ꯁꯔꯀꯥꯔꯅ ꯃꯗꯥꯔꯊꯤꯁꯤ ꯃꯂꯦꯁꯤꯌꯥꯒꯤ ꯁꯕꯥꯗ ꯂꯩꯕ ꯙꯔꯃꯒ ꯃꯔꯤ ꯂꯩꯅꯕ ꯕꯣꯔꯗꯤꯡ ꯁ꯭ꯀꯨꯜꯒꯤ ꯊꯥꯔꯠ ꯐ꯭ꯂꯣꯔꯗꯒꯤ ꯆꯣꯡꯊꯔꯛꯂꯝꯃꯤ꯫ ꯊꯧꯗꯣꯛꯁꯤꯒꯤ ꯃꯇꯨꯡꯗ ꯃꯃꯥꯅ ꯃꯆꯥꯅꯨꯄꯤꯒꯤ ꯍꯛꯆꯥꯡꯗꯒꯤ ꯆꯤꯡꯅꯅꯤꯡꯉꯥꯏ ꯑꯣꯏꯕ ꯗꯥꯛꯐꯝ ꯑꯃꯗꯤ ꯃꯆꯥꯅꯨꯄꯤꯕꯨ ꯑꯣꯠꯄꯤ ꯅꯩꯕꯤ ꯍꯥꯏꯕꯒꯤ ꯋꯥꯔꯣꯜꯁꯤꯡ ꯗꯥꯏꯔꯤꯗꯒꯤ ꯐꯪꯂꯝꯃꯤ꯫ ꯃꯍꯥꯛꯀꯤ ꯃꯤꯁꯤꯒ ꯂꯣꯏꯅꯅ ꯇꯤꯅꯦꯖꯔ ꯃꯉꯥꯒꯤ ꯃꯊꯛꯇ ꯆꯥꯔꯖ ꯄꯥꯜꯂꯝꯃꯤ꯫ ꯁꯨꯃꯥꯏꯅ ꯇꯧꯗꯅ ꯅꯨꯡꯉꯥꯏꯇꯕ ꯊꯧꯗꯣꯛ ꯀꯌꯥ ꯑꯃ ꯊꯣꯛꯄꯗꯒꯤ ꯁꯔꯀꯥꯔꯒꯤ ꯃꯥꯏꯀꯩꯗꯒꯤꯁꯨ ꯂꯧꯈꯠꯄ ꯌꯥꯕ ꯊꯕꯛꯁꯤꯡ ꯂꯧꯈꯠꯂꯤ꯫ ꯆꯍꯤ 16ꯀꯤ ꯃꯈꯥꯁꯤꯡ ꯐꯣꯟ ꯌꯨꯁ ꯇꯧꯕ ꯊꯤꯡꯅꯕ ꯍꯣꯠꯅꯕꯒꯤ ꯃꯃꯤ ꯑꯃꯈꯛ ꯎꯕ ꯐꯪꯉꯤ꯫ ꯃꯌꯥꯝꯁꯦ ꯅꯥꯀꯟꯗ ꯊꯝꯈ꯭ꯔꯒ ꯑꯩꯅ ꯉꯛꯂꯤꯕꯗꯤ ꯆꯍꯤ 14ꯈꯛ ꯁꯨꯔꯤꯕ ꯑꯉꯥꯡ ꯑꯃꯒꯤ ꯋꯥꯈꯜꯂꯣꯟꯁꯤꯅꯤ꯫ ꯃꯍꯥꯛꯅ ꯈꯜꯂꯤꯕ ꯃꯌꯥꯝꯁꯤ ꯐꯣꯟ ꯄꯥꯏꯔꯒ ꯒꯦꯝ ꯁꯥꯟꯅꯕꯗꯒꯤ ꯑꯣꯏꯗꯧꯔꯤꯅꯤ꯫ ꯃꯁꯤꯅꯅꯤ ꯋꯥꯈꯜ ꯃꯄꯨꯡ ꯐꯥꯗ꯭ꯔꯤꯕ ꯑꯉꯥꯡꯗ ꯐꯣꯟ ꯄꯥꯏꯍꯟꯒꯅꯨ ꯍꯥꯏꯅ ꯍꯥꯏꯔꯤꯕꯁꯤ꯫ ꯃꯈꯣꯏꯗꯗꯤ ꯀꯥꯟꯅꯕꯗꯒꯤ ꯃꯥꯡꯖꯕꯅ ꯍꯦꯜꯂꯤ꯫ ꯅꯨꯄꯥ ꯃꯆꯥꯁꯤꯅ ꯇꯧꯔꯤꯕ ꯀ꯭ꯔꯥꯏꯝ ꯑꯃꯗꯤ ꯃꯍꯥꯛꯅ ꯅꯣꯠꯁꯇ ꯏꯔꯝꯂꯤꯕ ꯃꯌꯥꯝꯁꯤ ꯎꯔꯒ ꯋꯥꯔꯤ ꯂꯤꯖꯔꯤꯕ ꯑꯩ ꯏꯁꯥꯁꯨ ꯌꯥꯝꯅ ꯉꯛꯄ ꯐꯥꯎꯖꯩ꯫ ꯚꯤꯛꯇꯤꯝꯒꯤ ꯐꯦꯃꯤꯂꯤꯁꯤ ꯌꯥꯝꯅ ꯊꯨꯅ ꯖꯁꯇꯤꯁ ꯐꯪꯕ ꯑꯣꯏꯔꯁꯅꯨ ꯍꯥꯏꯖꯔꯒ ꯋꯥꯔꯤꯁꯤ ꯃꯇꯥꯡꯁꯤꯗ ꯂꯣꯏꯁꯤꯟꯖꯔꯒꯦ꯫ Thank you everyone.